ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯃꯥꯡꯊꯛꯇ ꯇꯥꯍꯟꯖꯈꯤꯕ ꯃꯅꯤꯄꯨꯔꯤ ꯍꯣꯔꯔ ꯁ꯭ꯇꯣꯔꯤ ꯌꯦꯛꯅꯕ ꯃꯔꯨꯞ ꯍꯥꯏꯔꯤꯕ ꯋꯥꯔꯤ ꯑꯗꯨꯒꯤ 29ꯁꯨꯕ ꯇꯥꯡꯀꯛ ꯃꯌꯥꯝꯗ ꯈꯨꯗꯣꯜ ꯇꯝꯖꯔꯤ꯫ ꯃꯇꯧ ꯑꯁꯨꯝꯅ ꯈꯣꯃꯩꯅ ꯂꯨꯝꯗꯨꯅ ꯂꯩꯔꯤꯉꯩ ꯀꯨꯟꯖꯣꯅ ꯇꯧꯔꯤꯕ ꯊꯕꯛ ꯑꯗꯣ ꯑꯁꯨꯝ ꯑꯁꯨꯝ ꯃꯌꯦꯛ ꯂꯥꯅ ꯎꯔꯛꯂꯤ꯫ ꯃꯇꯝ ꯑꯗꯨꯗ ꯀꯨꯟꯖꯣꯅ ꯈꯨꯟꯒꯤ ꯂꯥꯏꯕꯨꯡ ꯑꯗꯨꯗ ꯂꯩꯔꯤꯕ ꯂꯥꯏ ꯑꯗꯨꯕꯨ ꯀꯧꯊꯣꯛꯅꯕꯒꯤꯗꯃꯛꯇ ꯃꯍꯥꯛꯅ ꯃꯈꯨꯠ ꯃꯁꯥ ꯇꯤꯡꯊꯣꯛꯇꯨꯅ ꯖꯒꯣꯏ ꯈꯨꯊꯦꯛ ꯇꯝꯂꯒ ꯇꯞꯅ ꯇꯞꯅ ꯀꯧꯊꯣꯛꯂꯤꯕꯗꯣ ꯈꯣꯃꯩꯅ ꯎꯔꯤ꯫ ꯃꯗꯨ ꯎꯕꯗ ꯈꯣꯃꯩꯅ ꯇꯧꯔꯤꯕ ꯊꯕꯛ ꯑꯗꯨ ꯀꯨꯟꯖꯣꯅꯅꯤ ꯍꯥꯏꯕꯁꯦ ꯈꯪꯂꯛꯄꯗꯒꯤ ꯃꯍꯥꯛ ꯀꯨꯟꯖꯣꯒꯤ ꯃꯅꯥꯛꯇ ꯇꯞꯅ ꯇꯞꯅ ꯆꯪꯁꯤꯜꯂꯛꯂꯤ꯫ ꯑꯗꯨꯝꯅ ꯃꯍꯥꯛꯅ ꯆꯪꯁꯤꯜꯂꯛꯄꯗ ꯈꯨꯜꯒꯤ ꯂꯥꯏꯕꯨꯡ ꯑꯗꯣ ꯇꯞꯅ ꯊꯣꯡ ꯍꯥꯡꯈꯤꯕꯒꯤ ꯈꯣꯟꯖꯦꯜ ꯇꯥꯕꯗ ꯈꯣꯃꯩꯅ ꯂꯥꯏꯕꯨꯡꯂꯣꯝꯗ ꯌꯦꯡꯁꯤꯜꯂꯨꯕꯗꯗꯤ ꯃꯨꯁꯤꯟ ꯃꯨꯅ ꯀꯔꯤꯒꯨꯝꯕ ꯑꯃ ꯊꯣꯔꯛꯂꯤꯕꯗꯣ ꯈꯣꯃꯩꯁꯨ ꯎꯔꯤ꯫ ꯃꯗꯨ ꯎꯕꯗ ꯈꯣꯃꯩꯅ ꯈꯪꯂꯤ, ꯀꯨꯟꯖꯣꯅ ꯈꯨꯜꯒꯤ ꯂꯥꯏ ꯑꯗꯨꯕꯨ ꯃꯍꯥꯛꯅ ꯀꯧꯊꯣꯛꯂꯒ ꯁꯥꯟꯅꯈꯤꯒꯗꯧꯔꯦ ꯍꯥꯏꯕꯁꯤ꯫ ꯃꯇꯝ ꯑꯗꯨꯗ ꯈꯣꯃꯩꯅ ꯀꯨꯟꯖꯣꯅ ꯇꯧꯔꯤꯕ ꯊꯕꯛ ꯑꯗꯨ ꯐꯠꯇꯦ, ꯂꯦꯞꯄꯨ ꯍꯥꯏꯕꯗꯣ ꯈꯪꯍꯟꯒꯦ ꯍꯥꯏꯗꯨꯅ ꯃꯍꯥꯛ ꯄꯔꯞ ꯄꯔꯞ ꯀꯨꯟꯖꯣꯒꯤ ꯃꯅꯥꯛꯇ ꯆꯪꯁꯤꯜꯂꯨꯔꯦ꯫ ꯃꯇꯝ ꯑꯗꯨꯗ ꯀꯨꯟꯖꯣꯅ ꯂꯩꯊꯣꯔꯛꯄꯗ ꯀꯅꯥꯒꯨꯝꯕ ꯑꯃ ꯃꯍꯥꯛꯀꯤ ꯃꯅꯥꯛꯇ ꯆꯪꯁꯤꯜꯂꯛꯂꯦ ꯍꯥꯏꯕ ꯈꯪꯕꯗꯒꯤ ꯃꯍꯥꯛꯅ ꯃꯗꯣ ꯀꯅꯥꯅꯣ ꯍꯥꯏꯗꯨꯅ ꯌꯦꯡꯁꯤꯜꯂꯨꯕꯗꯗꯤ ꯈꯣꯃꯩ ꯑꯣꯏꯗꯨꯅ ꯂꯩꯔꯝꯂꯦ꯫ ꯃꯇꯝ ꯑꯗꯨꯗ ꯀꯨꯟꯖꯣꯅ ꯍꯤꯔꯝ ꯈꯨꯗꯤꯡꯃꯛꯇ ꯃꯍꯥꯛꯅ ꯑꯩꯕꯨ ꯌꯦꯠꯇꯨꯅ ꯂꯩ ꯍꯥꯏꯗꯨꯅ ꯀꯨꯟꯖꯣ ꯌꯥꯝꯅ ꯁꯥꯎꯅ ꯃꯈꯨꯠꯇ ꯂꯩꯋꯥ ꯑꯃ ꯁꯣꯜꯂꯤ꯫ ꯑꯗꯨꯗꯨꯒ ꯃꯍꯥꯛꯅ ꯄꯣꯠꯂꯝ ꯆꯩꯔꯝ ꯈꯔ ꯊꯦꯡꯗꯨꯅ ꯊꯝꯂꯤꯕ ꯑꯗꯨꯒꯤ ꯃꯔꯛꯇ ꯌꯥꯎꯔꯤꯕ ꯊꯕꯤ ꯑꯃ ꯃꯍꯥꯛꯅ ꯃꯌꯥꯏ ꯊꯩꯒꯥꯡꯗ ꯄꯣꯛ ꯂꯥꯎꯅ ꯊꯨꯗꯦꯛꯈꯤ꯫ ꯑꯗꯨꯝꯅ ꯊꯕꯤ ꯑꯗꯨꯅ ꯂꯩꯋꯥ ꯃꯟꯇ꯭ꯔ ꯁꯣꯟꯗꯨꯅ ꯊꯨꯗꯦꯛꯈꯤꯕ ꯑꯗꯨꯗ ꯈꯣꯃꯩ ꯈꯨꯗꯛꯇ ꯃꯈ꯭ꯋꯥꯡ ꯑꯗꯣ ꯇꯦꯛꯄꯒꯨꯝ ꯈꯪꯅꯥ ꯅꯥꯗꯨꯅ "ꯑꯩꯁ!" ꯍꯥꯏꯔꯒ ꯃꯍꯥꯛ ꯂꯩꯃꯥꯏꯗ ꯍꯥꯏꯊꯈꯤ꯫ ꯃꯁꯤꯗꯒꯤꯗꯤ ꯈꯣꯃꯩꯗꯣ ꯇꯞꯅ ꯇꯞꯅ ꯋꯥꯈꯜ ꯃꯥꯡꯕ ꯍꯧꯔꯛꯂꯦ꯫ ꯀꯨꯟꯖꯣ ꯄꯔꯞ ꯄꯔꯞ ꯈꯣꯃꯩꯒꯤ ꯃꯅꯥꯛꯇ ꯆꯪꯁꯤꯜꯂꯛꯂꯒ, "ꯀꯔꯤ ꯊꯣꯛꯑꯦ ꯍꯧꯖꯤꯛꯇꯤ? ꯅꯍꯥꯛꯅ ꯑꯩꯒꯤ ꯍꯤꯔꯝ ꯈꯨꯗꯤꯡꯃꯛꯇ ꯑꯁꯨꯝ ꯌꯦꯠꯇꯨꯅ ꯂꯩꯔꯤꯕꯁꯤ ꯀꯔꯤꯒꯤꯅꯣ? ꯀꯔꯤ? ꯅꯪꯅ ꯑꯩꯒꯤ ꯀꯣꯛꯇ ꯀꯣꯕꯤꯅ ꯊꯣꯝꯂꯒ ꯑꯩꯅ ꯇꯧ ꯍꯥꯏꯗꯨꯅ ꯇꯧꯍꯜꯂꯤꯕꯅꯤ ꯀꯀꯥꯏꯗꯅ꯫ ꯐꯩ, ꯇꯥꯟꯗꯨꯝ ꯆꯥꯔꯦ꯫ ꯀꯧꯊꯣꯛꯂꯤꯕ ꯂꯥꯏ ꯑꯁꯤ ꯃꯉꯣꯟꯗ ꯑꯣꯏꯅ ꯊꯥꯖꯤꯜꯂꯝꯂꯒꯦ꯫ ꯊꯥꯖꯤꯜꯂꯝꯃꯔꯣꯏ, ꯑꯩꯅ ꯄꯨꯈ꯭ꯔꯒꯦ꯫ ꯑꯗꯨꯒ ꯂꯥꯏꯕꯨꯡ ꯑꯁꯤꯗ ꯃꯍꯥꯛꯅ ꯂꯥꯏ ꯀꯧꯊꯣꯛꯄ ꯂꯥꯛꯄꯗꯒꯤ ꯊꯕꯛ ꯑꯁꯤ ꯇꯧꯈ꯭ꯔꯤꯕꯅꯤ ꯍꯥꯏꯗꯨꯅ ꯃꯉꯣꯟꯗ ꯕꯗꯅꯥꯝ ꯄꯤꯔꯒꯦ, ꯈꯪꯒꯅꯤꯗꯅ꯫ ꯐꯩ, ꯈꯨꯃꯩꯒꯤ ꯃꯀꯣꯛ ꯑꯁꯤ ꯄꯨꯡꯆꯥꯏ ꯆꯥꯏꯍꯜꯂꯒꯦ ꯈꯪꯒꯅꯤ꯫" ꯑꯁꯨꯝꯅ ꯀꯨꯟꯖꯣꯅ ꯈꯜꯂꯒ ꯃꯈꯨꯠꯇ ꯂꯩꯋꯥ ꯈꯔ ꯁꯣꯜꯂꯒ ꯁꯨ ꯁꯨ ꯍꯥꯏꯗꯨꯅ ꯀꯥꯝꯁꯤꯜꯂꯤ꯫ ꯑꯗꯨꯒ ꯈꯨꯃꯩꯒꯤ ꯃꯅꯥꯛꯇ ꯆꯪꯁꯤꯜꯂꯛꯂꯒ ꯈꯨꯃꯩꯒꯤ ꯃꯀꯣꯛꯇ ꯃꯈꯨꯠ ꯑꯗꯨꯅ ꯁꯨꯔꯨ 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 ꯅꯣꯏꯈ꯭ꯔꯦ, ꯊꯥꯎ ꯇꯩꯕꯒꯨꯝ꯫ ꯃꯗꯨꯒꯤ ꯃꯇꯨꯡꯗꯒꯤꯗꯤ ꯀꯨꯟꯖꯣ ꯃꯐꯝ ꯑꯗꯨ ꯊꯥꯗꯣꯛꯇꯨꯅ ꯃꯍꯥꯛ ꯆꯠꯈ꯭ꯔꯦ꯫ ꯃꯇꯝꯗꯤ ꯑꯁꯨꯝ ꯍꯧꯈꯤꯕꯅ ꯃꯊꯪꯒꯤ ꯑꯌꯨꯛ ꯑꯣꯏꯁꯤꯜꯂꯛꯂꯤ꯫ ꯑꯌꯨꯛꯀꯤ ꯄꯨꯡ 3ꯃꯨꯛ ꯈꯔ ꯍꯦꯜꯂꯛꯄ ꯑꯗꯨꯋꯥꯏꯗ ꯃꯥꯏꯕ ꯃꯥꯏꯕꯤ ꯄꯨꯝꯅꯃꯛ ꯍꯧꯒꯠꯅꯔꯛꯄ ꯃꯇꯝꯗꯗꯤ ꯂꯥꯏꯕꯨꯡꯒꯤ ꯊꯣꯡ ꯑꯗꯨꯁꯨ ꯍꯥꯡꯉꯝꯂꯤ꯫ ꯑꯗꯨꯒ ꯂꯥꯏꯕꯨꯡ ꯑꯗꯨꯒꯤ ꯃꯌꯥꯏꯗ ꯈꯣꯃꯩꯅ ꯒ꯭ꯌꯥꯟ ꯃꯥꯡꯂꯒ ꯇꯥꯔꯝꯕꯗꯨ ꯎꯕꯗ ꯃꯌꯥꯝ ꯄꯨꯝꯅꯃꯛ ꯀꯩꯗꯧꯔꯕꯖꯥꯠꯅꯣ ꯍꯥꯏꯗꯨꯅ ꯆꯪꯁꯤꯟꯅꯔꯛꯇꯨꯅ ꯈꯣꯃꯩꯕꯨ ꯋꯥꯈꯜ ꯂꯥꯛꯅꯅꯕ ꯍꯣꯠꯅꯔꯤ꯫ ꯃꯁꯤꯗꯒꯤꯗꯤ ꯂꯥꯏꯒꯤ ꯊꯧꯔꯝꯗꯤ ꯇꯧꯗꯕ ꯌꯥꯗꯕꯅꯤꯅ ꯑꯃꯥꯏꯕꯁꯤꯡꯗꯤ ꯏꯔꯨꯖ ꯃꯥꯏꯊꯖꯔꯒ ꯄꯦꯅꯥ ꯌꯥꯀꯥꯏꯔꯣꯜ ꯁꯛꯇꯨꯅ ꯂꯥꯏ ꯇꯥꯏꯅꯈꯤ꯫ ꯑꯗꯨꯕꯨ ꯑꯗꯨꯝꯅ ꯑꯃꯥꯏꯕꯁꯤꯡ ꯑꯗꯨꯅ ꯄꯦꯅꯥ ꯌꯥꯀꯥꯏꯔꯣꯜ ꯁꯛꯂꯨꯕꯗꯨꯗ ꯃꯐꯝ ꯑꯗꯨꯗ ꯌꯥꯝꯅ ꯁꯥꯊꯤꯕ ꯑꯈꯥꯛ ꯑꯔꯥꯎ ꯑꯃꯗꯤ ꯑꯀꯟꯕ ꯅꯣꯡꯂꯩ ꯅꯨꯡꯁꯤꯠ ꯀꯌꯥ ꯁꯤꯠꯄ ꯍꯧꯔꯛꯈꯤ꯫ ꯇꯧꯔꯛꯂꯤꯕ ꯃꯑꯣꯡ ꯑꯗꯨꯗ ꯂꯩꯀꯥꯏ ꯑꯗꯨꯒꯤ ꯃꯤꯌꯥꯝ ꯄꯨꯝꯅꯃꯛ "ꯀꯔꯤꯅꯣ? ꯉꯁꯥꯏ ꯃꯈꯩꯗꯤ ꯀꯩꯁꯨ ꯇꯧꯗ꯭ꯔꯒ ꯅꯣꯡꯉꯥꯜꯂꯝꯗꯥꯏ ꯑꯁꯤꯗ ꯑꯀꯟꯕ ꯅꯣꯡꯂꯩ ꯅꯨꯡꯁꯤꯠ ꯈꯨꯗꯛꯇ ꯇꯧꯁꯤꯜꯂꯛꯂꯤꯕꯁꯤꯕꯨ?" ꯍꯥꯏꯗꯨꯅ ꯃꯌꯥꯝ ꯃꯤꯄꯥꯏꯅꯔꯤ꯫ ꯉꯁꯥꯏ ꯑꯍꯤꯡꯗꯒꯤ ꯇꯧꯔꯛꯄꯁꯨ ꯅꯠꯇꯕ, ꯌꯥꯀꯥꯏꯔꯣꯜ ꯍꯦꯛ ꯁꯛꯄꯒꯤ ꯄꯦꯅꯥ ꯃꯈꯣꯜ ꯇꯥꯕꯒ ꯇꯧꯔꯛꯂꯤꯕ ꯃꯑꯣꯡ ꯑꯁꯤꯕꯨ ꯀꯔꯤꯅꯣ ꯍꯥꯏꯗꯨꯅ ꯃꯌꯥꯝ ꯃꯤꯄꯥꯏꯅꯔꯤ꯫ ꯃꯗꯨꯒꯤ ꯃꯇꯨꯡꯗꯒꯤꯗꯤ ꯃꯇꯝꯗꯤ ꯑꯁꯨꯝ ꯑꯁꯨꯝ ꯍꯧꯈ꯭ꯔꯦ, ꯈꯣꯃꯩꯁꯨ ꯒ꯭ꯌꯥꯟ ꯂꯥꯛꯂꯦ꯫ ꯃꯍꯥꯛꯅ ꯒ꯭ꯌꯥꯟ ꯂꯥꯛꯄ ꯃꯇꯝꯗꯗꯤ ꯃꯍꯥꯛꯀꯤ ꯑꯀꯣꯏꯕꯗ ꯁꯦꯂꯨꯡꯕ ꯑꯃꯗꯤ ꯂꯥꯏꯒꯤ ꯂꯩꯄꯥꯟꯅꯕ ꯑꯃꯗꯤ ꯑꯃꯥꯏꯕ ꯑꯃꯥꯏꯕꯤ ꯌꯥꯎꯅ ꯀꯣꯏꯁꯤꯜꯂꯒ ꯃꯉꯣꯟꯗ ꯀꯔꯤ ꯀꯔꯤꯅꯣ ꯊꯕꯛ ꯃꯌꯥꯝ ꯑꯃ ꯇꯧꯔꯒ ꯂꯩꯔꯝꯕꯗꯨꯗ ꯈꯣꯃꯩ ꯃꯍꯥꯛꯅ ꯒ꯭ꯌꯥꯟ ꯇꯥꯔꯛꯄꯗ ꯏꯉꯛ ꯉꯛꯆꯔꯤ꯫ ꯃꯇꯝ ꯑꯗꯨꯗ ꯑꯃꯥꯏꯕ ꯑꯃꯅ, "ꯏꯕꯨꯡꯉꯣ, ꯏꯕꯨꯡꯉꯣꯒꯤ ꯃꯤꯡꯅ ꯀꯔꯤ ꯀꯧꯕ? ꯃꯐꯝ ꯑꯁꯤꯗ ꯀꯝꯗꯧꯅ ꯅꯪꯗꯤ ꯒ꯭ꯌꯥꯟ ꯃꯥꯡꯂꯒ ꯂꯩꯔꯝꯂꯤꯕꯅꯣ?" ꯋꯥꯍꯪ ꯑꯗꯨꯗ ꯈꯣꯃꯩ ꯈꯨꯝꯐꯝ ꯈꯪꯗꯦ, ꯀꯔꯤ ꯍꯥꯏꯅ ꯈꯨꯝꯒꯗꯕꯅꯣ ꯈꯟꯗꯨꯅ ꯀꯣꯏꯂꯩ ꯂꯩꯗꯨꯅ ꯌꯦꯡꯂꯤ꯫ ꯑꯗꯨꯕꯨ ꯃꯍꯥꯛ ꯈꯨꯝꯐꯝ ꯈꯪꯗ꯭ꯔꯗꯨꯅ ꯇꯞꯅ ꯍꯧꯒꯠꯂꯛꯏ꯫ ꯑꯗꯨꯗꯨꯒ ꯃꯍꯥꯛ ꯃꯌꯨꯝꯂꯣꯝꯗ ꯆꯠꯈꯤꯅꯕ ꯇꯧꯔꯤ꯫ ꯃꯗꯨꯗ ꯃꯌꯥꯝꯅ ꯈꯣꯃꯩꯕꯨ "ꯉꯥꯏꯈꯣ" ꯍꯥꯏꯗꯨꯅ ꯈꯥꯝꯂꯤ, ꯑꯗꯨꯒ "ꯂꯥꯏꯕꯨꯡ ꯑꯁꯤꯗ ꯅꯍꯥꯛ ꯀꯩꯗꯧꯕ ꯂꯥꯛꯂꯝꯂꯤꯕꯅꯣ?" ꯍꯥꯏꯗꯨꯅ ꯍꯟꯅ ꯍꯟꯅ ꯍꯪꯂꯔꯤ꯫ ꯈꯣꯃꯩ ꯈꯨꯝꯐꯝ ꯈꯪꯗ꯭ꯔꯗꯨꯅ ꯃꯍꯥꯛ ꯇꯨꯃꯤꯟꯅ ꯑꯗꯨꯃꯛ ꯂꯩ꯫ ꯃꯁꯤꯗꯒꯤꯗꯤ ꯃꯌꯥꯝ ꯋꯥ ꯋꯥ ꯂꯥꯎꯅꯈ꯭ꯔꯦ꯫ ꯃꯗꯨꯗꯤ ꯈꯣꯃꯩꯅ ꯈꯨꯜꯒꯤ ꯂꯥꯏꯕꯨꯡꯗ ꯆꯪꯂꯒ ꯂꯥꯏꯒꯤ ꯊꯕꯛꯇ ꯀꯔꯤꯒꯨꯝꯕ ꯈꯔ ꯇꯧꯔꯨꯔꯤ꯫ ꯃꯁꯤꯗꯒꯤꯗꯤ ꯂꯥꯏ ꯉꯥꯎꯔꯛꯇꯨꯅ ꯑꯌꯨꯛꯀꯤ ꯃꯇꯝꯗ ꯑꯀꯟꯕ ꯅꯣꯡ ꯅꯨꯡꯁꯤꯠ ꯁꯤꯠꯄ ꯑꯈꯥꯛ ꯑꯔꯥꯎꯒ ꯂꯣꯏꯅꯅ ꯍꯧꯖꯤꯛꯁꯨ ꯂꯦꯞꯇ꯭ꯔꯤ꯫ ꯈꯨꯜꯁꯦ ꯃꯥꯡ ꯇꯥꯛꯂꯒꯅꯤ ꯍꯥꯏꯗꯨꯅ ꯃꯊꯪ ꯃꯊꯪ ꯁꯟꯗꯣꯛꯅꯈ꯭ꯔꯦ꯫ ꯃꯇꯝ ꯑꯗꯨꯗ ꯃꯌꯥꯝꯅ ꯍꯥꯏꯅꯔꯤ, ꯈꯣꯃꯩꯅ ꯈꯨꯜꯒꯤ ꯂꯥꯏ ꯑꯗꯨ ꯀꯧꯊꯣꯛꯂꯒ ꯁꯥꯟꯅꯔꯨꯕꯗꯒꯤꯗꯤ ꯃꯐꯝ ꯑꯁꯤꯗ ꯇꯧꯍꯩꯗꯕ ꯊꯕꯛ ꯃꯌꯥꯝ ꯑꯃ ꯇꯧꯔꯛꯂꯦ ꯍꯥꯏꯗꯨꯅ ꯈꯣꯃꯩꯕꯨ ꯃꯌꯥꯝꯅ ꯕꯗꯅꯥꯝ ꯄꯤꯕ ꯍꯧꯔꯛꯂꯦ꯫ ꯃꯁꯤꯗꯒꯤꯗꯤ ꯈꯣꯃꯩꯗꯣ ꯈꯨꯜꯒꯤ ꯀꯃꯤꯇꯤꯅ ꯃꯍꯥꯛꯄꯨ ꯐꯥꯖꯤꯜꯂꯒ ꯃꯐꯝ ꯑꯁꯤꯗ ꯂꯦꯡꯗꯅ ꯂꯩꯒꯗꯕꯅꯤ ꯍꯥꯏꯗꯨꯅ ꯊꯝꯂꯤ꯫ ꯃꯇꯝ ꯑꯗꯨꯗ ꯑꯃꯥꯏꯕ ꯑꯃꯥꯏꯕꯤꯁꯤꯡ ꯑꯗꯨꯅ ꯈꯣꯃꯩꯗ ꯀꯔꯤꯒꯤꯗꯃꯛꯇ ꯅꯍꯥꯛ ꯂꯥꯛꯂꯝꯂꯤꯕꯅꯣ ꯍꯥꯏꯗꯨꯅ ꯍꯧꯖꯤꯛ ꯐꯥꯎꯕ ꯍꯪꯕ ꯂꯦꯞꯇ꯭ꯔꯤ꯫ ꯃꯇꯝ ꯑꯗꯨꯗ ꯈꯣꯃꯩꯅ, "ꯑꯩꯁꯨ ꯒ꯭ꯌꯥꯟ ꯇꯥꯗꯦ, ꯈꯨꯜꯒꯤ ꯂꯥꯏ ꯑꯁꯤꯅ ꯃꯍꯥꯛ ꯃꯐꯝ ꯑꯁꯤꯗ ꯂꯥꯛꯎ, ꯑꯩꯕꯨ ꯀꯟꯕꯤꯔꯨ ꯂꯥꯎ ꯍꯥꯏꯔꯛꯄꯗꯒꯤ ꯑꯩ ꯂꯥꯛꯈꯤꯕꯅꯤ" ꯍꯥꯏꯗꯨꯅ ꯈꯨꯝꯖꯤꯜꯂꯤ꯫ ꯑꯗꯨꯝꯅ ꯍꯥꯏꯅꯔꯤꯉꯩ ꯍꯧꯖꯤꯛꯇꯤ ꯃꯥꯏꯕꯤ ꯂꯩꯃꯥꯡ ꯐꯝꯈ꯭ꯔꯦ꯫ ꯃꯇꯝ ꯑꯗꯨꯗ ꯑꯃꯥꯏꯕꯤ ꯑꯗꯨꯅ ꯈꯨꯜ ꯑꯁꯦ ꯑꯋꯥ ꯃꯩꯁꯥ ꯂꯥꯡꯂꯒꯅꯤ, ꯈꯨꯜꯒꯤ ꯂꯥꯏꯕꯨꯡ ꯑꯁꯤꯗ ꯂꯩꯔꯤꯕ ꯂꯥꯏ ꯑꯁꯦ ꯀꯅꯥꯒꯨꯝꯕ ꯑꯃꯥꯏꯕ ꯑꯃꯅ ꯀꯧꯊꯣꯛꯂꯒ ꯁꯤꯖꯤꯟꯅꯈ꯭ꯔꯦ꯫ ꯃꯔꯝ ꯑꯗꯨꯅ ꯑꯃꯥꯏꯕ ꯑꯗꯨꯅ ꯃꯐꯝ ꯑꯁꯤꯗ ꯄꯨꯔꯛꯇꯨꯅ ꯊꯝꯗ꯭ꯔꯤꯕ ꯐꯥꯎꯕꯗꯤ ꯈꯨꯜ ꯑꯁꯤꯗ ꯃꯤꯁꯤ ꯃꯤꯅꯥ ꯀꯨꯡꯂꯒꯅꯤ, ꯇꯨꯔꯩ ꯏꯔꯩ ꯆꯦꯜꯂꯒꯅꯤ, ꯆꯥꯎꯈꯠꯄ ꯉꯝꯂꯔꯣꯏ꯫ ꯂꯩꯀꯥꯏ ꯈꯨꯜ ꯑꯁꯦ ꯃꯤ ꯇꯥꯕ ꯉꯝꯗ꯭ꯔꯕ ꯂꯩꯕꯥꯛ ꯑꯃ ꯍꯥꯏꯕꯗꯣ ꯑꯣꯏꯔꯒꯅꯤ ꯍꯥꯏꯗꯨꯅ ꯃꯥꯏꯕꯤ ꯑꯗꯨꯅ ꯇꯦꯡꯊꯥ ꯅꯥꯑꯣꯏꯗꯨꯅ ꯀꯞꯇꯨꯅ ꯄꯥꯎꯖꯦꯜ ꯄꯤꯔꯛꯂꯤ꯫ ꯋꯥꯐꯝ ꯑꯗꯨ ꯇꯥꯔꯨꯕꯗꯒꯤꯗꯤ ꯃꯌꯥꯝꯅ ꯈꯣꯃꯩꯗ ꯍꯦꯟꯅ ꯍꯦꯟꯅ ꯆꯤꯡꯅꯈ꯭ꯔꯦ꯫ ꯃꯇꯝ ꯑꯗꯨꯗ ꯈꯣꯃꯩꯅ "ꯑꯩꯗꯤ ꯀꯔꯤꯃꯠꯇ ꯈꯪꯗꯦ" ꯍꯥꯏꯗꯨꯅ ꯍꯟꯖꯤꯟ ꯍꯟꯖꯤꯟ ꯈꯨꯝꯂꯔꯤ꯫ ꯑꯗꯨꯕꯨ ꯈꯣꯃꯩꯗ ꯃꯌꯥꯝꯅ ꯑꯣꯝꯁꯤꯟꯗꯨꯅ "ꯅꯍꯥꯛꯅ ꯄꯨꯝꯅꯃꯛ ꯇꯧꯔꯤꯕꯅꯤ" ꯍꯥꯏꯗꯨꯅ ꯃꯉꯣꯟꯗ ꯆꯩ ꯊꯥꯡꯕ ꯑꯃꯗꯤ ꯃꯉꯣꯟꯗ ꯐꯨꯕ ꯆꯩꯕ ꯍꯧꯔꯛꯂꯤ꯫ ꯂꯥꯏ ꯑꯗꯣ ꯍꯧꯖꯤꯛꯃꯛ ꯄꯨꯊꯣꯔꯛꯇꯨꯅ ꯈꯨꯜꯒꯤ ꯂꯥꯏꯕꯨꯡ ꯑꯁꯤꯗ ꯊꯝꯒꯗꯕꯅꯤ ꯍꯥꯏꯗꯨꯅ ꯃꯌꯥꯝꯅ ꯆꯩꯔꯔꯤ꯫ ꯃꯁꯤꯗꯒꯤꯗꯤ ꯃꯈꯣꯏ ꯈꯔ ꯆꯠꯇꯨꯅ ꯑꯃꯥꯏꯕ ꯀꯨꯟꯖꯣꯕꯨ ꯀꯧꯔꯨꯅꯕꯒꯤꯗꯃꯛꯇ ꯍꯥꯏꯕꯗꯒꯤ ꯑꯃꯥꯏꯕ ꯀꯨꯟꯖꯣꯁꯨ ꯀꯧꯔꯨꯔꯦ꯫ ꯃꯇꯝ ꯑꯗꯨꯗ ꯑꯃꯥꯏꯕ ꯀꯨꯟꯖꯣꯗꯤ ꯌꯥꯝꯅ ꯍꯔꯥꯎꯅ ꯂꯥꯏꯕꯨꯡ ꯑꯗꯨꯗ ꯂꯥꯛꯂꯤ꯫ ꯃꯊꯃꯣꯏꯗ ꯌꯥꯝꯅ ꯍꯔꯥꯎꯖꯔꯕꯁꯨ ꯃꯥꯏꯊꯣꯡꯗ ꯄꯥꯈꯠꯁꯅꯔꯤ꯫ "ꯀꯔꯤ? ꯀꯔꯤ ꯍꯥꯏꯕ? ꯈꯨꯟꯒꯤ ꯂꯥꯏꯕꯨꯡ ꯑꯗꯨꯗ ꯂꯩꯔꯤꯕ ꯂꯥꯏ ꯑꯗꯨ ꯑꯃꯥꯏꯕ ꯑꯃꯅ ꯍꯨꯔꯥꯟꯗꯨꯅ ꯁꯥꯟꯅꯈ꯭ꯔꯦ ꯍꯥꯏꯕ? ꯀꯔꯝꯕ ꯃꯊꯣꯡ ꯆꯥꯗꯕ, ꯃꯆꯣꯡ ꯄꯥꯠ ꯅꯥꯏꯗꯕ ꯑꯃꯥꯏꯕꯅꯣꯅꯦ? ꯃꯄꯨꯟꯁꯤꯒꯤ ꯆꯥꯎꯈꯠꯄ ꯉꯝꯂꯔꯣꯏ!" ꯑꯁꯨꯝꯅ ꯍꯥꯏꯔꯒ ꯆꯪꯁꯤꯜꯂꯛꯂꯤ꯫ ꯑꯗꯨꯗꯨꯒ, "ꯑꯦ, ꯏꯇꯥꯎ ꯈꯣꯃꯩ, ꯅꯪ ꯑꯣꯏꯔꯦꯀꯣ? ꯀꯔꯤꯒꯤꯅꯣꯅꯦ ꯏꯇꯥꯎꯅ ꯑꯗꯨꯛ ꯌꯥꯝꯅ ꯐꯠꯇꯕ ꯊꯕꯛ ꯑꯃ ꯇꯧꯔꯤꯕꯗꯨꯕꯣ? ꯅꯠꯇꯦ, ꯈꯨꯟꯒꯤ ꯂꯥꯏꯕꯨꯡ ꯑꯁꯤ ꯂꯧꯊꯣꯛꯂꯒ ꯅꯍꯥꯛꯅ ꯀꯔꯤꯕꯨ ꯀꯥꯟꯅꯒꯗꯧꯔꯤꯒꯦ?" "ꯀꯥꯟꯗꯦ, ꯀꯥꯟꯗꯦ꯫ ꯂꯥꯏꯕꯨꯡ ꯑꯁꯤꯗ ꯂꯩꯔꯤꯕ ꯂꯥꯏꯗꯣ ꯑꯁꯨꯝ ꯂꯩꯁꯁꯅꯨ꯫ ꯑꯗꯨꯒꯅꯦ, ꯏꯇꯥꯎ, ꯅꯪꯅ ꯇꯧꯒꯦ ꯈꯜꯂꯤꯕ ꯊꯕꯛ ꯑꯗꯣ ꯑꯩꯈꯣꯏ ꯃꯌꯥꯝꯗ ꯍꯥꯏꯌꯨ꯫ ꯅꯪꯅ ꯄꯥꯝꯂꯤꯕ ꯁꯦꯟꯐꯝ ꯑꯗꯣ ꯑꯩꯈꯣꯏ ꯍꯦꯛꯇ ꯄꯤꯒꯦ꯫ ꯄꯩꯁꯥꯒꯤꯗꯃꯛ ꯑꯣꯏꯕ꯭ꯔꯥ? ꯅꯠꯇ꯭ꯔꯒꯅ ꯂꯝꯒꯤꯗꯃꯛꯇ ꯑꯣꯏꯔꯤꯕ꯭ꯔꯥ? ꯍꯥ? ꯑꯁꯦꯡꯕꯗꯨ ꯍꯥꯏꯌꯨꯅꯦ꯫" ꯋꯥꯐꯝ ꯑꯗꯨ ꯇꯥꯕꯗ ꯈꯣꯃꯩꯗꯤ ꯀꯨꯟꯖꯣꯗ ꯌꯥꯝꯅ ꯁꯥꯎꯅ ꯌꯦꯡꯂꯤ꯫ ꯑꯗꯨꯗꯨꯒ, "ꯏꯇꯥꯎ ꯀꯨꯟꯖꯣ, ꯃꯌꯥꯝꯅ ꯑꯩꯉꯣꯟꯗ ꯆꯤꯡꯅꯔꯕꯁꯨ ꯑꯁꯦꯡꯕ ꯋꯥꯔꯤꯗꯤ ꯅꯪꯅ ꯈꯪꯂꯤꯕꯅꯤ꯫ ꯑꯗꯨꯅ ꯅꯍꯥꯛꯅ ꯊꯕꯛ ꯑꯁꯤꯒꯤ ꯇꯧꯔꯤꯕ ꯊꯕꯛ ꯃꯌꯥꯝ ꯑꯁꯤꯒꯤ ꯄꯣꯠꯂꯣꯏ ꯅꯍꯥꯛꯅ ꯑꯣꯏꯒꯗꯧꯔꯤꯕꯅꯤ꯫ ꯑꯐ ꯐꯠꯇ ꯈꯨꯗꯤꯡꯃꯛ ꯑꯩꯉꯣꯟꯗ ꯎꯁꯤꯟ ꯇꯧꯗꯨꯅꯗꯤ ꯆꯠꯅꯕ ꯌꯥꯔꯣꯏ꯫" "ꯀꯔꯤꯅꯣꯅꯦ ꯏꯇꯥꯎ ꯈꯣꯃꯩ, ꯑꯩꯉꯣꯟꯗ ꯑꯃꯨꯛ ꯑꯣꯟꯁꯤꯜꯂꯛꯂꯤꯕꯗꯨꯅ? ꯍꯥ? ꯅꯠꯇꯦ, ꯅꯪꯒꯤꯁꯤꯕꯨ ꯊꯕꯛ ꯑꯁꯤꯗ ꯑꯩ ꯌꯥꯎꯏ ꯍꯥꯏꯅꯤꯡꯂꯤꯕ꯭ꯔꯕ? ꯍꯥꯏ, ꯀꯥꯟꯅꯗꯦ, ꯀꯥꯟꯅꯗꯦ꯫ ꯅꯪꯅ ꯇꯧꯔꯤꯕ ꯊꯕꯛꯁꯦ ꯈ꯭ꯋꯥꯏꯗꯒꯤ ꯐꯠꯇꯕ ꯊꯕꯛꯅꯤ꯫ ꯑꯗꯨꯅꯅꯦ, ꯅꯍꯥꯛꯅ ꯀꯧꯊꯣꯛꯂꯨꯔꯤꯕ ꯂꯥꯏ ꯑꯗꯣ ꯅꯍꯥꯛꯅ ꯑꯃꯨꯛ ꯐꯥꯖꯤꯟꯒꯗꯕꯅꯤ꯫ ꯀꯔꯤꯗꯕꯨ ꯁꯤꯖꯤꯟꯅꯒꯦ ꯑꯗꯨꯅꯕꯨ ꯀꯧꯊꯣꯛꯂꯤꯔꯤꯕꯅꯣ ꯈꯪꯗꯦꯅꯦ꯫" ꯑꯗꯨꯝꯅ ꯍꯥꯏꯔꯛꯄꯗꯨꯗ ꯃꯌꯥꯝꯅꯁꯨ, "ꯍꯣꯏꯅꯦ, ꯀꯔꯤꯗ ꯁꯤꯖꯤꯟꯅꯒꯦꯗꯅꯕꯨ ꯈꯨꯟꯒꯤ ꯂꯥꯏ ꯑꯗꯨꯕꯨ ꯀꯧꯊꯣꯛꯂꯤꯕꯅꯣ ꯈꯪꯗꯦ" ꯍꯥꯏꯗꯨꯅ ꯆꯩꯅꯔꯛꯂꯤ꯫ ꯈꯣꯃꯩꯗꯤ ꯍꯦꯟꯅ ꯍꯦꯟꯅ ꯏꯀꯥꯏꯕ ꯍꯥꯏꯕꯗꯨ ꯑꯣꯏꯔꯦ꯫ ꯃꯇꯝ ꯑꯗꯨꯗ ꯈꯣꯃꯩꯅ, "ꯐꯔꯦ ꯃꯌꯥꯝ, ꯑꯗꯨ ꯑꯣꯏꯔꯕꯗꯤ ꯑꯩꯅ ꯂꯥꯏ ꯑꯗꯣ ꯁꯣꯏꯕꯗꯒꯤ ꯀꯧꯊꯣꯛꯂꯨꯔꯦ꯫ ꯑꯩꯁꯨ ꯒ꯭ꯌꯥꯟ ꯇꯥꯍꯧꯗ꯭ꯔꯦ꯫ ꯑꯩ ꯍꯧꯖꯤꯛ ꯂꯥꯏꯗꯣ ꯑꯃꯨꯛ ꯀꯧꯁꯤꯟꯖꯒꯦ꯫ ꯃꯌꯥꯝ ꯈꯔ ꯈꯔ ꯍꯟꯗꯣꯛꯄꯤꯌꯨ, ꯃꯤ ꯁꯣꯛꯀꯅꯤ꯫" ꯑꯗꯨꯝꯅ ꯍꯥꯏꯔꯛꯄꯗ ꯀꯨꯟꯖꯣꯅ, "ꯀꯔꯤꯅꯣꯅꯦ ꯃꯥꯅ ꯑꯃꯨꯛ ꯇꯧꯔꯛꯀꯗꯧꯔꯤꯕꯁꯤꯅ?" ꯃꯇꯝ ꯑꯗꯨꯗ ꯈꯣꯃꯩꯅ ꯃꯍꯥꯛꯀꯤ ꯄꯨꯜꯂꯤꯕꯁꯤꯡ ꯑꯗꯣ ꯊꯥꯗꯣꯛꯎ ꯍꯥꯏꯗꯨꯅ ꯊꯥꯗꯣꯛꯈ꯭ꯔꯦ꯫ ꯃꯗꯨꯒꯤ ꯃꯇꯨꯡꯗ ꯈꯣꯃꯩꯅ ꯂꯥꯏꯕꯨꯡ ꯑꯗꯨꯒꯤ ꯃꯌꯥꯏꯗ ꯆꯪꯁꯤꯟꯈ꯭ꯔꯤ꯫ ꯃꯗꯨꯒꯤ ꯃꯇꯨꯡꯗ ꯃꯍꯥꯛꯅ ꯇꯨꯃꯤꯟꯅ ꯂꯩꯋꯥ ꯑꯃ ꯁꯣꯜꯂꯤ꯫ ꯃꯗꯨꯒꯤ ꯃꯇꯨꯡ ꯃꯍꯥꯛꯅ ꯂꯩꯋꯥ ꯁꯣꯜꯂꯕ ꯃꯇꯨꯡꯗ ꯃꯍꯥꯛꯅ ꯇꯞꯅ ꯍꯧꯒꯠꯂꯛꯂꯒ, "ꯃꯐꯝ ꯑꯁꯤꯗ ꯏꯇꯥꯎ ꯁꯒꯣꯜ, ꯅꯍꯥꯛ ꯂꯥꯛꯂꯣ, ꯑꯗꯨꯒ ꯏꯕꯥꯅꯤ ꯃꯐꯝ ꯑꯁꯤꯗꯒꯤ ꯈꯨꯠꯂꯩ ꯊꯨꯅ ꯍꯟꯈ꯭ꯔꯁꯤ" ꯍꯥꯏꯗꯨꯅ ꯀꯟꯅ ꯈꯣꯃꯩꯅ ꯂꯥꯎꯔꯨꯔꯤ꯫ ꯃꯇꯝ ꯑꯗꯨꯗ ꯃꯌꯥꯝꯅ ꯈꯣꯃꯩꯅ ꯇꯧꯔꯤꯕꯁꯤꯕꯨ ꯀꯔꯤꯅꯣ ꯍꯥꯏꯗꯨꯅ ꯇꯨꯃꯤꯟꯅ ꯂꯩ꯫ ꯑꯗꯨꯕꯨ ꯀꯨꯟꯖꯣꯗꯤ ꯈꯪꯂꯦ, ꯈꯣꯃꯩꯁꯦ ꯆꯦꯟꯈꯤꯗꯧꯔꯦ ꯍꯥꯏꯕ꯫ ꯃꯇꯝ ꯑꯗꯨꯗ ꯀꯨꯟꯖꯣꯅ ꯃꯌꯥꯝꯗ ꯈꯣꯃꯩꯁꯦ ꯍꯧꯖꯤꯛ ꯈꯨꯗꯛꯇ ꯆꯦꯟꯈꯤꯗꯧꯔꯤ, ꯃꯌꯥꯝ ꯆꯪꯗꯨꯅ ꯇꯥꯟꯅꯧ ꯍꯥꯏꯔꯛꯂꯤ꯫ ꯋꯥꯐꯝ ꯑꯗꯨ ꯇꯥꯕꯗ ꯈꯣꯃꯩꯅ ꯃꯍꯥꯛ ꯆꯦꯜꯍꯧꯗꯕ ꯌꯥꯗ꯭ꯔꯦ ꯈꯟꯗꯨꯅ ꯂꯥꯏꯕꯨꯡ ꯑꯗꯨꯒꯤ ꯃꯌꯥꯏꯔꯣꯝꯗꯒꯤ ꯃꯇꯥꯏꯔꯣꯝꯗ ꯆꯦꯟꯊꯣꯔꯛꯏ꯫ ꯈꯨꯗꯛ ꯑꯗꯨꯗ ꯃꯍꯥꯛꯀꯤ ꯁꯒꯣꯜꯁꯨ ꯆꯦꯟꯁꯤꯜꯂꯛꯂꯤ꯫ ꯃꯇꯝ ꯑꯗꯨꯗ ꯈꯣꯃꯩꯅ ꯁꯒꯣꯜ ꯑꯗꯨꯒꯤ ꯃꯅꯥꯛ ꯇꯝꯅ ꯆꯦꯟꯁꯤꯜꯂꯒ ꯁꯒꯣꯜ ꯑꯗꯨꯗ ꯈꯣꯡꯂꯩ ꯊꯨꯅ ꯀꯥꯈꯠꯈ꯭ꯔꯤ꯫ ꯃꯁꯤꯗꯒꯤꯗꯤ ꯁꯒꯣꯜ ꯑꯗꯣ ꯃꯁꯥ ꯐꯟꯗꯣꯛꯇꯨꯅ ꯄꯥꯏꯔꯒ ꯆꯠꯈ꯭ꯔꯤ꯫ ꯃꯗꯨ ꯎꯕꯗ ꯃꯌꯥꯝ ꯄꯨꯝꯅꯃꯛꯇꯤ ꯄꯨꯡꯉꯛ ꯉꯛꯍꯧꯔꯦ꯫ ꯁꯒꯣꯜ ꯑꯗꯨꯅ ꯄꯥꯏꯔꯒ ꯆꯠꯈꯤꯕ ꯑꯗꯨꯗ ꯃꯁꯤꯗꯒꯤꯗꯤ ꯀꯨꯟꯖꯣꯅ, "ꯑꯣ, ꯏꯇꯥꯎ ꯈꯣꯃꯩꯅ ꯌꯧꯅꯤꯡ ꯌꯧꯅꯤꯡꯕ ꯂꯝ ꯌꯧꯕ ꯉꯝꯂꯤꯕꯁꯤꯗꯤ ꯃꯍꯥꯛꯀꯤ ꯁꯒꯣꯜ ꯑꯄꯥꯏꯕꯤꯁꯤ ꯂꯩꯕꯅꯤꯗꯅ꯫ ꯑꯗꯨꯗꯤ ꯍꯧꯖꯤꯛ ꯀꯔꯤ ꯇꯧꯕ ꯇꯥꯏ?" ꯑꯁꯨꯝꯅ ꯀꯨꯟꯖꯣꯅ ꯋꯥꯈꯜ ꯇꯧꯔꯤꯉꯩ ꯃꯌꯥꯝ ꯈꯨꯜꯒꯤ ꯃꯤꯌꯥꯝ ꯑꯗꯣ ꯀꯣꯏꯂꯥꯡ ꯀꯣꯏꯂꯥꯡ ꯂꯥꯡꯅꯔꯛꯂꯦ꯫ ꯈꯣꯃꯩꯅ ꯈꯨꯜ ꯑꯁꯤꯗ ꯇꯧꯔꯤꯕ ꯊꯕꯛ ꯑꯁꯤ ꯉꯥꯛꯄꯤꯐꯝ ꯊꯣꯛꯇ꯭ꯔꯕ ꯃꯔꯥꯜ ꯑꯃꯅꯤ꯫ ꯃꯔꯝ ꯑꯗꯨꯅ ꯃꯍꯥꯛ ꯈꯨꯜ ꯑꯁꯤꯗ ꯑꯃꯨꯛ ꯍꯟꯅ ꯆꯪꯉꯛꯄ ꯌꯥꯗꯅꯕ ꯃꯍꯥꯛꯄꯨ ꯇꯥꯟꯊꯣꯛꯂꯕꯅꯤ ꯍꯥꯏꯗꯨꯅ ꯃꯌꯥꯝꯅ ꯂꯥꯎꯅꯈꯠꯂꯛꯂꯤ꯫ ꯑꯗꯨꯕꯨ ꯀꯨꯟꯖꯣꯅ ꯇꯧꯔꯤꯕ ꯊꯕꯛ ꯑꯁꯤ ꯃꯇꯝ ꯑꯃꯗ ꯃꯍꯥꯛꯅ ꯇꯧꯔꯤꯕꯅꯤ ꯍꯥꯏꯕꯁꯦ ꯁꯣꯏꯗꯅ ꯈꯣꯃꯩꯅ ꯈꯪꯍꯜꯂꯛꯈꯤꯒꯅꯤ꯫ ꯃꯔꯝ ꯑꯗꯨꯅ ꯃꯍꯥꯛ ꯀꯩꯗꯧꯁꯤꯒꯦ ꯍꯥꯏꯗꯨꯅ ꯋꯥꯈꯜ ꯇꯧꯔꯤ꯫ ꯑꯁꯨꯝꯅ ꯋꯥꯈꯜ ꯇꯧꯔꯤꯉꯩ ꯈꯨꯜꯒꯤ ꯁꯦꯂꯨꯡꯕ ꯑꯃꯗꯤ ꯂꯩꯄꯥꯟꯅꯕꯁꯤꯡꯗꯣ ꯆꯪꯁꯤꯜꯂꯛꯂꯒ ꯀꯨꯟꯖꯣꯗ, "ꯏꯕꯨꯡꯉꯣ ꯀꯨꯟꯖꯣ꯫" "ꯍꯣꯏ ꯈꯨꯔꯥ, ꯃꯥꯅꯦ, ꯃꯥꯅꯦ, ꯑꯗꯨꯝꯅ ꯇꯧꯒꯗꯕꯅꯤ꯫" "ꯀꯔꯤꯅꯣꯅꯦ ꯏꯕꯨꯡꯉꯣ ꯀꯨꯟꯖꯣ, ꯑꯩꯈꯣꯏꯗꯤ ꯋꯥ ꯑꯃꯠꯇ ꯉꯥꯡꯗ꯭ꯔꯤ, ꯀꯔꯤꯅꯣꯅꯦ ꯅꯍꯥꯛꯅ ꯈꯨꯝꯂꯤꯕꯗꯨꯕꯣ?" "ꯃꯌꯥꯝ, ꯑꯩꯁꯤ ꯈꯣꯃꯩꯅ ꯑꯁꯨꯝꯅ ꯅꯝꯊꯥꯛ ꯇꯧꯔꯝꯂꯒ ꯆꯠꯈꯤꯕ ꯑꯁꯤꯗ ꯀꯔꯤ ꯇꯧꯁꯤꯒꯦ ꯍꯥꯏꯗꯨꯅ ꯋꯥꯈꯜ ꯈꯜꯂꯨꯔꯦ꯫" "ꯃꯌꯥꯝ, ꯀꯔꯤ ꯇꯥꯟꯅꯁꯦ ꯍꯥꯏꯕ?" "ꯇꯥꯟꯅꯕ ꯍꯥꯏꯕꯕꯨ ꯈꯣꯃꯩꯅ ꯀꯧꯊꯣꯛꯂꯝꯂꯕ ꯂꯥꯏ ꯑꯁꯤꯅ ꯂꯩꯀꯥꯏ ꯑꯁꯤꯗ ꯀꯔꯤ ꯀꯝꯗꯧꯔꯛꯀꯗꯕ ꯍꯥꯏꯕꯗꯨ ꯑꯃꯨꯛꯇ꯫" "ꯆꯨꯝꯃꯤ꯫ ꯈꯣꯃꯩꯅ ꯀꯧꯊꯣꯛꯂꯝꯂꯤꯕ ꯂꯥꯏ ꯑꯁꯤꯗꯤ ꯏꯆꯝ ꯆꯝꯕ ꯂꯥꯏ ꯑꯃ ꯅꯠꯇꯦ, ꯎꯃꯪ ꯂꯥꯏꯅꯤ꯫ ꯎꯃꯪ ꯂꯥꯏ ꯍꯥꯏꯕꯁꯤꯗꯤ ꯑꯃꯔꯣꯝꯗ ꯍꯤꯡꯆꯥꯕ ꯃꯈꯜ ꯑꯃꯅꯤꯗꯣ꯫ ꯃꯉꯣꯟꯗ ꯈꯨꯟꯖꯥꯎ ꯂꯩꯆꯥꯎꯅꯕ ꯈꯨꯟꯂꯥꯏ ꯍꯔꯥꯎꯔꯨꯕ꯭ꯔꯥ ꯍꯥꯏꯕꯕꯨ ꯑꯩꯈꯣꯏꯗ ꯑꯣꯟꯁꯤꯜꯂꯛꯇꯨꯅ ꯑꯋꯥ ꯑꯅꯥ ꯇꯥꯔꯛꯀꯗꯧꯔꯤꯕꯅꯤ꯫ ꯃꯔꯝ ꯑꯗꯨꯅ ꯈꯣꯃꯩꯅ ꯀꯧꯊꯣꯛꯂꯨꯔꯤꯕ ꯂꯥꯏ ꯑꯁꯤ ꯑꯃꯨꯛ ꯅꯧꯅ ꯑꯩꯈꯣꯏꯅ ꯀꯧꯁꯤꯜꯂꯒ ꯐꯥꯖꯤꯜꯂꯒ, ꯍꯥꯏꯕꯗꯤ ꯃꯍꯥꯛꯀꯤ ꯃꯍꯟꯐꯝꯗ, ꯃꯇꯤꯐꯝꯗ ꯇꯦꯍꯟꯗ꯭ꯔꯕꯗꯤ ꯂꯩꯀꯥꯏ ꯈꯨꯜ ꯑꯁꯤꯒꯤ ꯃꯤ ꯄꯨꯝꯅꯃꯛꯁꯤ ꯅꯣꯡꯃ ꯀꯥꯡꯗꯅ ꯃꯤꯁꯤ ꯃꯤꯅꯥ ꯊꯣꯛꯀꯗꯧꯔꯤꯕꯅꯤ꯫ ꯑꯀꯤ ꯑꯈꯪ ꯀꯌꯥ ꯑꯃꯁꯨ ꯅꯪꯒꯗꯧꯔꯤꯕꯅꯤ꯫ ꯃꯔꯝ ꯑꯗꯨꯅ ꯀꯔꯤ ꯀꯝꯗꯧꯁꯤꯒꯦ ꯍꯥꯏꯕꯗꯨ ꯑꯃꯥꯏꯕ ꯂꯩꯔꯤꯕꯁꯤꯡ ꯑꯁꯤꯒ ꯑꯃꯨꯛꯇꯪ ꯇꯥꯟꯅꯖꯈꯤꯒꯦ꯫" ꯑꯗꯨꯝꯅ ꯍꯥꯏꯔꯛꯄꯗ ꯂꯥꯏꯕꯨꯡ ꯑꯗꯨꯗ ꯂꯩꯔꯤꯕ ꯑꯃꯥꯏꯕ ꯑꯃꯅ, "ꯂꯥꯏꯕꯨꯡ ꯑꯁꯤꯗ ꯂꯩꯔꯤꯕ ꯈꯣꯌꯨꯝ ꯂꯥꯏ ꯑꯗꯨꯅ ꯃꯄꯥꯜ ꯊꯣꯛꯇꯨꯅ ꯆꯠꯈ꯭ꯔꯕꯅꯤꯅ, ꯍꯥꯏꯕꯗꯤ ꯀꯅꯥꯒꯨꯝꯕ ꯑꯃꯅ ꯐꯥꯖꯤꯟꯗꯨꯅ ꯊꯝꯂꯤꯕꯅꯤꯅ, ꯐꯥꯖꯤꯜꯂꯤꯕ ꯃꯤꯁꯛ ꯑꯗꯨꯅ ꯊꯥꯗꯣꯔꯛꯇ꯭ꯔꯤꯕ ꯐꯥꯎꯕꯗꯤ ꯂꯥꯏ ꯀꯧꯁꯤꯜꯂꯨꯕ ꯌꯥꯔꯣꯏ, ꯍꯥꯏꯕꯗꯤ ꯃꯗꯣ ꯐꯥꯖꯤꯜꯂꯒ ꯂꯩꯔꯤꯕꯅꯤꯅ꯫ ꯑꯗꯨꯅ ꯐꯥꯖꯤꯜꯂꯤꯕ ꯑꯃꯥꯏꯕ ꯑꯗꯨꯅ ꯊꯥꯗꯣꯛꯄꯤꯔꯛꯂꯕꯗꯤ ꯌꯥꯝꯅ ꯅꯨꯡꯉꯥꯏꯒꯅꯤ, ꯑꯩꯈꯣꯏꯅ ꯀꯧꯁꯤꯜꯂꯒ ꯊꯝꯕ ꯌꯥꯒꯅꯤ꯫ ꯐꯥꯖꯤꯜꯂꯤꯕꯗꯨ ꯑꯩꯈꯣꯏꯅ ꯂꯧꯊꯣꯛꯄ ꯉꯝꯂꯕꯗꯤ ꯈ꯭ꯋꯥꯏꯗꯒꯤ ꯍꯦꯟꯅ ꯐꯔꯦ꯫" ꯑꯗꯨꯝꯅ ꯍꯥꯏꯔꯛꯄꯗ ꯃꯌꯥꯝꯁꯤꯡ ꯑꯗꯨꯅ ꯀꯨꯟꯖꯣꯗ ꯑꯣꯟꯁꯤꯟꯗꯨꯅ, "ꯏꯕꯨꯡꯉꯣ ꯀꯨꯟꯖꯣ, ꯐꯥꯖꯤꯜꯂꯤꯕ ꯑꯗꯨꯕꯨ ꯅꯍꯥꯛꯅ ꯊꯥꯗꯣꯛꯄ ꯉꯝꯒꯗ꯭ꯔꯥ? ꯃꯥꯒꯤ ꯈꯣꯃꯩ ꯍꯥꯏꯕꯗꯨꯅ ꯀꯌꯥꯃꯨꯛ ꯌꯥꯝꯅ ꯍꯩꯔꯗꯅ, ꯍꯥ? ꯏꯕꯨꯡꯉꯣ ꯀꯨꯟꯖꯣꯒꯗꯤ ꯌꯦꯡꯅꯔꯨꯕꯗ ꯃꯍꯥꯛꯇꯤ ꯌꯥꯝꯅ ꯁꯣꯠꯊꯈ꯭ꯔꯕ ꯃꯤꯅꯤ꯫" ꯑꯗꯨꯝꯅ ꯍꯥꯏꯔꯛꯄꯗ ꯀꯨꯟꯖꯣꯅ, "ꯅꯣꯏꯅꯗꯤ ꯈꯪꯗ꯭ꯔꯤꯕ ꯑꯩꯒꯤ ꯏꯇꯥꯎ ꯈꯣꯃꯩꯁꯤ꯫ ꯃꯃꯥꯡꯊꯛꯇ ꯃꯥꯒ ꯑꯩꯒ ꯀꯌꯥꯔꯛ ꯍꯟꯅ ꯂꯥꯟꯊꯦꯡꯅꯈꯤꯕ ꯂꯩꯔꯕꯅꯤ꯫ ꯃꯇꯝ ꯑꯗꯨꯗ ꯃꯍꯥꯛꯅ ꯑꯩꯁꯦ ꯑꯗꯨꯃꯛ ꯃꯥꯏꯊꯤꯕ ꯄꯤꯗꯨꯅꯇ ꯂꯩꯈ꯭ꯔꯕꯅꯤ꯫ ꯑꯗꯨꯕꯨ ꯂꯩꯀꯥꯏꯒꯤ ꯃꯤꯗꯤ ꯁꯣꯛꯍꯟꯗꯕꯤꯗ ꯈꯣꯃꯩꯕꯨ ꯑꯋꯥꯐꯝꯗ ꯇꯥꯍꯜꯂꯒꯦ꯫ ꯑꯩꯅ ꯍꯥꯟꯅ ꯈꯜꯂꯨꯔꯤꯕ ꯂꯩꯀꯥꯏꯒꯤ ꯃꯤꯁꯤꯡꯗꯁꯨ ꯑꯋꯥꯕ ꯇꯥꯍꯜꯂꯒ ꯇꯔꯦꯠ ꯁꯦꯟꯖꯥ ꯇꯥꯟꯒꯦ ꯈꯜꯂꯨꯕ ꯑꯗꯨꯃꯗꯤ ꯇꯣꯛꯂꯒꯦ꯫ ꯐꯔꯦ, ꯇꯤꯜꯂꯤꯕ ꯃꯤꯌꯥꯝ ꯑꯁꯤꯗ ꯋꯥꯐꯝ ꯑꯁꯤ ꯍꯧꯖꯤꯛ ꯍꯧꯗꯣꯛꯍꯧꯔꯒꯦ꯫" ꯑꯁꯨꯝꯅ ꯈꯜꯂꯒ ꯀꯨꯟꯖꯣꯅ ꯃꯌꯥꯝꯁꯤꯡ, ꯑꯍꯜꯁꯤꯡ ꯑꯗꯨꯗ ꯍꯥꯏꯔꯛꯂꯤ, "ꯃꯌꯥꯝ ꯄꯨꯝꯅꯃꯛ ꯇꯥꯕꯤꯌꯨ꯫ ꯈꯣꯃꯩꯅ ꯍꯧꯖꯤꯛ ꯐꯥꯖꯤꯟꯗꯨꯅ ꯊꯝꯂꯤꯕ ꯈꯨꯜꯒꯤ ꯂꯥꯏ ꯑꯁꯤ ꯑꯩꯅ ꯂꯧꯊꯣꯛꯆꯕ ꯁꯣꯏꯗꯅ ꯉꯝꯖꯒꯅꯤ꯫ ꯑꯗꯨꯕꯨ ꯀꯠꯀꯗꯕ ꯄꯣꯠꯂꯝ ꯆꯩꯔꯝ ꯈꯔꯗꯤ ꯂꯩꯔꯤ꯫ ꯑꯗꯨꯒ ꯀꯔꯤꯒꯨꯝꯕꯗ ꯄꯣꯠꯂꯝ ꯆꯩꯔꯝꯁꯤꯡ ꯑꯁꯤ ꯀꯠꯍꯧꯗꯕ ꯇꯥꯔꯒꯗꯤ ꯑꯋꯥꯐꯝꯗ ꯇꯥꯒꯗꯧꯔꯤꯕꯅꯤ꯫ ꯈꯨꯜꯒꯤ ꯃꯤꯌꯥꯝ ꯑꯁꯤ ꯑꯇꯣꯞꯄ ꯈꯨꯜ ꯑꯃꯗ ꯍꯣꯡꯈ꯭ꯔꯕꯁꯨ ꯅꯣꯡꯃ ꯀꯥꯡꯗꯅ ꯃꯊꯪ ꯃꯊꯪ ꯁꯤꯔꯛꯀꯗꯧꯔꯤꯕꯅꯤ꯫ ꯃꯔꯝ ꯑꯗꯨꯅ ꯃꯤꯁꯤ ꯃꯤꯅꯥ ꯊꯣꯛꯇ꯭ꯔꯤꯉꯩ ꯑꯩꯅ ꯈꯣꯃꯩꯒꯤ ꯃꯅꯥꯛꯇ ꯐꯥꯖꯤꯟꯗꯨꯅ ꯊꯝꯂꯤꯕ ꯈꯣꯌꯨꯝ ꯂꯥꯏ ꯑꯁꯤꯕꯨ ꯑꯩꯅ ꯁꯣꯏꯗꯅ ꯊꯥꯗꯣꯛꯆꯒꯦ꯫ ꯏꯕꯨꯡꯉꯣ ꯀꯨꯟꯖꯣ, ꯀꯔꯤ ꯀꯔꯤ ꯄꯣꯠꯂꯝ ꯆꯩꯔꯝ ꯆꯪꯒꯅꯤ? ꯅꯪꯅ ꯈꯣꯏꯔꯝꯕꯁꯤꯗꯤ ꯑꯇꯥꯡ ꯑꯇꯥꯡꯕ ꯄꯣꯠ ꯌꯥꯝ ꯆꯪꯕꯅꯤꯗ꯫" ꯋꯥꯐꯝ ꯑꯗꯨ ꯇꯥꯕꯗ ꯀꯨꯟꯖꯣ ꯉꯥꯏꯍꯥꯛ ꯈꯜꯂꯒ, "ꯍꯣꯏ, ꯑꯩꯅ ꯆꯪꯍꯜꯂꯤꯕ ꯄꯣꯠꯁꯤ ꯆꯪꯗꯕ ꯌꯥꯗ꯭ꯔꯗꯅ ꯆꯪꯍꯜꯂꯤꯕꯅꯤ꯫ ꯐꯔꯦ, ꯑꯩ ꯃꯊꯪ ꯃꯊꯪ ꯍꯥꯏꯖꯔꯛꯂꯒꯦ꯫ ꯈ꯭ꯋꯥꯏꯒꯤ ꯑꯍꯥꯟꯕꯗ ꯎꯆꯦꯛꯀꯤ ꯃꯔꯨꯝ ꯑꯃ ꯆꯪꯒꯅꯤ꯫ ꯍꯥꯏꯔꯤꯕ ꯎꯆꯦꯛ ꯑꯁꯤ ꯁꯦꯟꯗ꯭ꯔꯥꯡ ꯑꯉꯧꯕꯒꯤ ꯃꯔꯨꯝ ꯑꯣꯏꯒꯗꯕꯅꯤ꯫" "ꯀꯔꯤ? ꯁꯦꯟꯗ꯭ꯔꯥꯡ ꯑꯉꯧꯕꯒꯤ ꯃꯔꯨꯝ?" "ꯍꯣꯏ, ꯁꯦꯟꯗ꯭ꯔꯥꯡ ꯑꯉꯧꯕꯒꯤ ꯃꯔꯨꯝ꯫ ꯑꯗꯨꯒꯤꯁꯨ ꯃꯊꯛꯇ ꯑꯇꯩꯒꯤ ꯄꯣꯠꯂꯝ ꯆꯩꯔꯝ ꯀꯌꯥ ꯑꯃꯁꯨ ꯆꯪꯂꯛꯀꯅꯤ꯫ ꯑꯗꯨꯒ ꯀꯦꯇꯨꯀꯤꯒꯤ ꯂꯩ ꯑꯃꯁꯨ ꯆꯪꯒꯅꯤ, ꯑꯗꯨꯁꯨ ꯑꯉꯧꯕ ꯑꯣꯏꯒꯗꯕꯅꯤ꯫" "ꯀꯦꯇꯨꯀꯤꯒꯤ ꯂꯩꯗꯤ ꯍꯪꯒꯄꯥꯜ ꯃꯆꯨꯅꯤ, ꯑꯗꯨꯒ ꯃꯇꯧ ꯀꯔꯝꯅ ꯑꯉꯧꯕ ꯊꯤꯔꯨꯒꯗꯧꯔꯤꯕꯅꯣ?" "ꯏꯁ, ꯏꯕꯨꯡꯉꯣ ꯀꯨꯟꯖꯣ, ꯅꯍꯥꯛꯅ ꯍꯥꯏꯔꯤꯕ ꯄꯣꯠꯂꯝꯁꯤꯡꯁꯤꯗꯤ ꯑꯇꯥꯡꯕ ꯉꯥꯛꯇꯅꯤ, ꯑꯩꯈꯣꯏꯅ ꯊꯤꯕꯗꯗꯤ ꯐꯪꯉꯣꯏ꯫" "ꯆꯨꯝꯃꯤ ꯃꯌꯥꯝꯅ ꯍꯥꯏꯕꯤꯔꯤꯕ, ꯑꯗꯨꯕꯨ ꯑꯩꯅꯗꯤ ꯏꯂꯥꯏ ꯂꯥꯏꯅ ꯄꯨꯊꯣꯛꯄ ꯉꯝꯕ ꯉꯥꯛꯇꯅꯤ, ꯑꯗꯨꯕꯨ ꯄꯩꯁꯥ ꯌꯥꯝꯅ ꯆꯥꯎꯕꯒꯤ ꯋꯥꯅꯤ꯫" ꯋꯥꯐꯝ ꯑꯗꯨ ꯇꯥꯕꯗ ꯃꯌꯥꯝꯅ ꯈꯪꯂꯦ, ꯀꯨꯟꯖꯣꯒꯤꯁꯦ ꯁꯦꯟꯁꯨ ꯇꯥꯜꯍꯧꯒꯦ ꯈꯜꯂꯤꯕꯅꯤ ꯍꯥꯏꯕꯁꯤ꯫ ꯑꯗꯨꯕꯨ ꯈꯨꯜ ꯑꯁꯤꯗ ꯂꯩꯔꯤꯕ ꯃꯤꯁꯤꯡꯁꯦ ꯁꯣꯛꯇꯅꯕꯒꯤꯗꯃꯛ, ꯃꯤꯁꯤ ꯃꯤꯅꯥ ꯌꯥꯎꯗꯅꯕꯒꯤꯗꯃꯛꯇ ꯏꯕꯨꯡꯉꯣ ꯀꯨꯟꯖꯣꯅ ꯊꯣꯛꯄ ꯍꯥꯏꯔꯤꯕ ꯆꯪꯒꯗꯕ ꯄꯣꯠꯂꯝꯁꯤꯡꯁꯦ ꯂꯣꯏꯅꯃꯛ ꯂꯥꯡꯕꯤꯔꯣ꯫ ꯑꯗꯨꯒ ꯑꯔꯥꯏ ꯑꯔꯥꯏꯕ ꯀꯣꯕꯤ ꯀꯣꯅꯥꯏ ꯑꯃꯗꯤ ꯑꯊꯦꯟꯄꯣꯠ ꯀꯥꯒꯗꯕ ꯊꯕꯤ, ꯃꯥꯏꯔꯦꯟ, ꯇꯣꯔꯕꯣꯠꯅꯆꯤꯡꯕꯗꯨꯗꯤ ꯑꯩꯈꯣꯏꯅ ꯂꯥꯡꯖꯔꯒꯦ꯫" ꯑꯗꯨꯝꯅ ꯍꯥꯏꯔꯛꯄꯗ ꯀꯨꯟꯖꯣꯅ, "ꯍꯣꯏ, ꯌꯥꯝꯅ ꯅꯨꯡꯉꯥꯏꯖꯔꯦ꯫ ꯑꯗꯨꯗꯤ ꯑꯩꯉꯣꯟꯗ ꯇꯔꯦꯠ ꯁꯦꯟꯖꯥ ꯍꯥꯟꯅ ꯈꯔ ꯄꯤꯕꯤꯕ ꯇꯥꯕꯅꯤ꯫ ꯍꯥꯏꯔꯤꯕ ꯇꯔꯦꯠ ꯁꯦꯟꯖꯥ ꯑꯗꯨ ꯄꯨꯔꯒ ꯑꯩꯅ ꯑꯇꯣꯞꯄ ꯂꯝꯗ ꯆꯠꯂꯒ ꯄꯣꯠꯂꯝꯁꯤꯡꯗꯣ ꯂꯩꯔꯨꯒꯗꯧꯔꯤꯕꯅꯤ, ꯊꯤꯔꯨꯒꯗꯧꯔꯤꯕꯅꯤ꯫ ꯏꯕꯨꯡꯉꯣ ꯀꯨꯟꯖꯣ, ꯄꯩꯁꯥꯗꯤ ꯀꯌꯥꯃꯨꯛ ꯌꯥꯝꯅ ꯆꯪꯒꯅꯤ?" "ꯀꯩꯁꯨ ꯌꯥꯝꯅ ꯆꯪꯂꯣꯏ꯫ ꯌꯥꯝꯂꯕꯗ ꯂꯨꯄꯥ 100-200ꯃꯨꯛꯇꯤ ꯆꯪꯂꯒꯅꯤ꯫" "ꯀꯔꯤ? ꯂꯨꯄꯥ 100-200?" "ꯄꯤꯕ ꯇꯥꯔꯦꯗꯅ꯫ ꯑꯗꯣ ꯏꯕꯨꯡꯉꯣ ꯀꯨꯟꯖꯣ, ꯀꯔꯤꯒꯤꯅꯣꯅꯦ ꯅꯪꯒꯤ ꯅꯇꯥꯎ ꯈꯣꯃꯩꯅ ꯍꯟꯗꯛ ꯇꯧꯔꯛꯂꯤꯕꯁꯤꯕꯣ? ꯀꯔꯤꯒꯤꯅꯣ ꯃꯥꯅ ꯈꯨꯜꯒꯤ ꯂꯥꯏꯕꯨꯡ ꯑꯁꯤꯗ ꯂꯩꯔꯤꯕ ꯂꯥꯏ ꯑꯁꯤꯕꯨ ꯍꯨꯔꯥꯟꯗꯨꯅ ꯄꯨꯔꯤꯕꯁꯤꯕꯣ?" ꯃꯌꯥꯝ ꯇꯥꯕꯤꯌꯨ꯫ ꯈꯣꯃꯩ ꯍꯥꯏꯔꯤꯕ ꯏꯃꯥꯟꯅꯕꯁꯤ ꯏꯃꯥꯟꯅꯕꯅꯦꯒ ꯍꯥꯏꯅꯤꯡꯗꯦ꯫ ꯃꯍꯥꯛꯁꯤ ꯃꯕꯨꯛꯆꯦꯜ ꯌꯥꯝꯅ ꯄꯤꯛꯄ ꯈ꯭ꯋꯥꯏꯗꯒꯤ ꯐꯠꯇꯕ ꯃꯤꯁꯛ ꯑꯃꯅꯤ꯫ ꯃꯍꯥꯛꯅ ꯍꯟꯗꯛ ꯑꯁꯤ ꯃꯍꯥꯛꯁꯨ ꯃꯍꯩ ꯈꯔ ꯍꯩ ꯍꯥꯏꯕꯗꯨ ꯎꯠꯅꯤꯡꯗꯨꯅ ꯇꯧꯔꯤꯕꯅꯤ꯫ ꯈꯨꯟꯒꯤ ꯃꯤꯌꯥꯝꯅ ꯑꯩꯕꯨ ꯊꯥꯖꯗꯨꯅ ꯈꯨꯜꯒꯤ ꯂꯥꯏꯒꯤ ꯊꯧꯔꯝ ꯑꯁꯤꯗ ꯑꯩꯕꯨ ꯁꯔꯨꯛ ꯌꯥꯍꯟꯗꯨꯅ ꯑꯩꯕꯨ ꯑꯃꯥꯏꯕ ꯑꯃ ꯑꯣꯏꯅ ꯍꯥꯞꯄꯤꯗꯅ ꯂꯥꯏꯒ ꯇꯤꯟꯒꯤ ꯈꯔ ꯇꯧꯍꯟꯕ ꯑꯁꯤꯗ ꯃꯍꯥꯛꯀꯤ ꯃꯊꯃꯣꯏꯗ ꯄ꯭ꯔꯣꯛ ꯄ꯭ꯔꯣꯛ ꯆꯥꯛꯅ ꯀꯜꯂꯛꯆꯔꯤ꯫ ꯃꯇꯝ ꯑꯗꯨꯗ ꯃꯍꯥꯛꯅ ꯑꯩꯕꯨ ꯃꯥꯏꯊꯤꯅꯕ, ꯑꯩꯕꯨ ꯐꯠꯇꯕ ꯑꯩꯅ ꯇꯧꯕꯗꯒꯤ ꯈꯨꯟꯖꯥꯎ ꯂꯩꯆꯥꯎꯅꯕꯒꯤ ꯃꯍꯨꯠꯇ ꯃꯌꯥꯝꯁꯤꯡ ꯑꯁꯤ ꯃꯤꯁꯤ ꯃꯤꯅꯥ ꯅꯪꯍꯜꯂꯕꯗꯤ ꯑꯩ ꯃꯥꯏꯊꯤꯔꯦꯗꯅ, ꯑꯩꯕꯨꯁꯨ ꯕꯗꯅꯥꯝ ꯆꯥꯔꯦꯗꯅ꯫ ꯑꯗꯨꯒꯤ ꯕꯗꯅꯥꯝ ꯆꯥꯅꯅꯕꯒꯤꯗꯃꯛꯇ ꯃꯍꯥꯛꯅ ꯂꯥꯏ ꯑꯁꯦ ꯀꯧꯊꯣꯛꯂꯒ ꯊꯑꯣꯏꯒꯤ ꯁꯤꯜꯂꯤꯕ ꯊꯧꯔꯥꯡꯅꯤ꯫ ꯃꯕꯨꯛ ꯐꯠꯈꯤꯗ꯭ꯔꯕ ꯈꯣꯃꯩꯅꯤ ꯋꯥꯅꯤ꯫ ꯑꯗꯨꯝꯅ ꯍꯥꯏꯔꯛꯄꯗ ꯃꯌꯥꯝꯅ, "ꯑꯣ, ꯏꯕꯨꯡꯉꯣꯅ ꯑꯩꯈꯣꯏ ꯃꯌꯥꯝꯗ ꯃꯇꯦꯡ ꯄꯥꯡꯕ ꯑꯣꯏꯅ ꯂꯥꯏ ꯇꯤꯟꯒꯤ ꯊꯕꯛ ꯈꯔ ꯇꯧꯕꯁꯤꯗ ꯃꯍꯥꯛꯇꯤ ꯀꯜꯂꯛꯇꯅ ꯈꯨꯟꯒꯤ ꯂꯥꯏ ꯑꯗꯨ ꯀꯧꯊꯣꯛꯂꯒ ꯃꯍꯥꯛꯅ ꯑꯩꯈꯣꯏꯕꯨ ꯑꯋꯥ ꯑꯅꯥ ꯇꯥꯍꯟꯒꯗꯕꯒꯤ ꯍꯣꯠꯅꯔꯤ ꯋꯥ ꯑꯣꯏꯔꯦ꯫ ꯍꯣꯏ, ꯑꯗꯨꯃꯥꯏꯅ ꯃꯍꯥꯛꯅ ꯇꯧꯕ ꯖꯥꯠꯅꯤ꯫ ꯑꯗꯨꯕꯨ ꯃꯌꯥꯝ ꯀꯔꯤꯁꯨ ꯈꯟꯕꯤꯔꯨꯒꯅꯨ, ꯃꯍꯥꯛꯅ ꯐꯥꯖꯤꯜꯂꯤꯕ ꯂꯥꯏꯗꯣ ꯑꯩꯅ ꯈꯨꯗꯛꯇ ꯍꯟꯗꯣꯛꯆꯒꯦ꯫" ꯑꯁꯨꯝꯅ ꯍꯥꯏꯔꯝꯂꯒ ꯀꯨꯟꯖꯣꯅ ꯃꯍꯥꯛꯀꯤ ꯁꯒꯣꯜ ꯑꯗꯨꯁꯨ ꯃꯍꯥꯛꯅ ꯀꯧꯈ꯭ꯔꯦ꯫ ꯁꯒꯣꯜ ꯑꯗꯣ ꯃꯍꯥꯛꯀꯤ ꯃꯅꯥꯛꯇ ꯂꯩꯔꯤꯕ ꯁꯒꯣꯜꯅꯤ, ꯑꯗꯨꯕꯨ ꯃꯍꯥꯛꯅ ꯃꯌꯥꯝꯒꯤ ꯃꯃꯥꯡꯗ ꯃꯍꯥꯛꯀꯤꯁꯨ ꯍꯥꯏꯅ ꯇꯥꯟꯅꯕ ꯌꯥꯕ ꯁꯒꯣꯜ ꯑꯃ ꯂꯩ ꯍꯥꯏꯕꯗꯣ ꯃꯍꯥꯛꯅ ꯈꯪꯍꯟꯅꯤꯡꯗꯨꯅ ꯀꯧꯕ ꯁꯥꯗꯨꯅ ꯃꯍꯥꯛꯀꯤ ꯃꯅꯥꯛꯇ ꯀꯧꯁꯤꯜꯂꯤꯕꯅꯤ꯫ ꯃꯇꯝ ꯑꯗꯨꯗ ꯃꯌꯥꯝꯅ, "ꯐꯔꯦ, ꯏꯕꯨꯡꯉꯣ ꯀꯨꯟꯖꯣ, ꯅꯍꯥꯛꯅ ꯄꯤꯌꯨ ꯍꯥꯏꯕ ꯇꯔꯦꯠ ꯁꯦꯟꯖꯥꯗꯨ ꯑꯩꯈꯣꯏ ꯄꯤꯔꯒꯦ꯫ ꯑꯗꯨꯒ ꯄꯣꯠꯂꯝ ꯆꯩꯔꯝꯁꯤꯡꯗꯨ ꯑꯊꯨꯕ ꯃꯇꯝꯗ ꯄꯨꯔꯛꯇꯨꯅ ꯂꯥꯏꯕꯨꯡꯗ ꯀꯠꯂꯒ ꯇꯧꯔꯤꯕ ꯊꯕꯛꯁꯤ ꯈꯔ ꯊꯨꯅ ꯂꯣꯏꯁꯤꯟꯅꯕ ꯇꯧꯁꯤ꯫" ꯑꯗꯨꯝꯅ ꯃꯌꯥꯝꯅ ꯍꯥꯏꯔꯛꯄꯗꯨꯗ ꯀꯨꯟꯖꯣꯅ, "ꯃꯌꯥꯝ, ꯑꯊꯨꯕꯗ ꯂꯣꯏꯁꯤꯟꯒꯗꯧꯔꯤꯕꯅꯤ꯫ ꯑꯗꯨꯒ ꯂꯥꯏ ꯍꯔꯥꯎꯕꯗꯤ ꯑꯗꯨꯃꯛ ꯍꯔꯥꯎꯕꯤꯌꯨ꯫ ꯃꯍꯥꯛꯅ ꯂꯥꯏ ꯂꯧꯊꯣꯛꯈ꯭ꯔꯕꯁꯨ ꯃꯐꯝ ꯑꯁꯤꯗ ꯂꯥꯏꯒꯤ ꯃꯃꯤ ꯑꯃꯗꯤ ꯂꯩꯍꯧꯔꯤꯕꯅꯤ꯫ ꯑꯗꯨꯅ ꯂꯥꯏ ꯍꯔꯥꯎꯕꯗꯤ ꯂꯦꯞꯄ ꯌꯥꯔꯣꯏ꯫ ꯑꯗꯨꯒ ꯃꯁꯦ ꯈꯔꯗꯤ ꯀꯨꯏꯅ ꯁꯥꯡꯊꯅ ꯍꯔꯥꯎꯔꯒꯅꯤ꯫" ꯑꯁꯨꯝꯅ ꯍꯥꯏꯔꯝꯂꯒ ꯀꯨꯟꯖꯣ ꯂꯥꯏꯒꯤ ꯊꯧꯔꯝ ꯑꯗꯨꯗ ꯆꯪꯒꯗꯕ, ꯂꯥꯏ ꯈꯣꯏꯔꯝꯕꯗ ꯆꯪꯒꯗꯕ ꯄꯣꯠꯂꯝꯁꯤꯡ ꯑꯗꯣ ꯊꯤꯔꯨꯒꯗꯧꯔꯤ ꯍꯥꯏꯗꯨꯅ ꯆꯠꯈ꯭ꯔꯦ꯫ ꯃꯁꯤꯗꯒꯤꯗꯤ ꯃꯌꯥꯝꯗ ꯃꯍꯥꯛꯅ, "ꯅꯨꯡꯗꯥꯡ ꯋꯥꯏꯔꯝꯗꯨ ꯑꯩ ꯇꯔꯦꯠ ꯁꯦꯟꯖꯥꯗꯨ ꯂꯧꯕ ꯂꯥꯛꯆꯒꯦ, ꯃꯌꯥꯝ ꯈꯥꯏꯒꯠꯅꯕꯤꯔꯝꯃꯨ꯫" ꯑꯁꯨꯝꯅ ꯍꯥꯏꯕꯗꯒꯤ ꯃꯌꯥꯝꯁꯨ ꯃꯊꯥ ꯁꯥꯅ ꯂꯩꯍꯧꯔꯤ꯫ ꯀꯨꯟꯖꯣ ꯌꯥꯝꯅ ꯅꯨꯡꯉꯥꯏꯅ ꯃꯌꯨꯝ ꯌꯧꯔꯛꯂꯦ, ꯑꯗꯨꯒ ꯃꯍꯥꯛ ꯄꯩꯁꯥ ꯌꯥꯝꯅ ꯄꯥꯏꯕ ꯃꯤꯁꯛ ꯑꯃ ꯑꯣꯏꯔꯒꯅꯤ ꯍꯥꯏꯗꯨꯅ ꯌꯥꯝꯅ ꯍꯔꯥꯎꯗꯨꯅ ꯂꯩꯔꯤ꯫ ꯃꯇꯝ ꯑꯗꯨꯗ ꯀꯨꯟꯖꯣꯒꯤ ꯃꯅꯥꯛꯇ ꯎꯆꯦꯛ ꯑꯃ ꯄꯥꯏꯔꯛꯇꯨꯅ ꯃꯍꯥꯛꯀꯤ ꯃꯃꯥꯡꯗ ꯍꯧꯔꯤꯕ ꯎ ꯄꯥꯝꯕꯤ ꯑꯗꯨꯗ ꯇꯣꯡꯂꯔꯤ꯫ ꯃꯇꯝ ꯑꯗꯨꯗ ꯀꯨꯟꯖꯣꯅ, "ꯃꯁꯤꯗ ꯂꯥꯛꯂꯤꯕ ꯎꯆꯦꯛꯁꯤ ꯑꯩꯅ ꯃꯔꯛ ꯃꯔꯛꯇ ꯍꯦꯛ ꯍꯦꯛ ꯎꯈ꯭ꯔꯦ꯫ ꯃꯁꯤꯒꯤ ꯎꯆꯦꯛꯁꯤꯅ ꯑꯩꯒꯤ ꯏꯅꯥꯛꯇ ꯂꯥꯛ ꯂꯥꯛꯇꯨꯅ ꯍꯦꯛ ꯍꯦꯛ ꯇꯣꯡꯂꯤꯕꯁꯤ ꯀꯔꯤꯒꯤꯅꯣ? ꯃꯔꯝ ꯑꯃꯗꯤ ꯁꯣꯏꯗꯅ ꯂꯩꯔꯝꯒꯅꯤ꯫ ꯑꯩꯒꯤ ꯂꯩꯋꯥ ꯃꯟꯇ꯭ꯔꯅ ꯌꯦꯡꯕꯗꯁꯨ ꯃꯁꯤ ꯁꯨꯈꯪ ꯈꯪꯕ ꯉꯝꯗꯦ꯫ ꯀꯝꯗꯧꯁꯤꯒꯦ?" ꯑꯗꯨꯝꯅ ꯃꯍꯥꯛꯅ ꯋꯥꯈꯜ ꯈꯜꯂꯤꯉꯩ ꯎꯆꯦꯛ ꯑꯗꯣ ꯃꯍꯥꯛꯀꯤ ꯃꯅꯥꯛ ꯅꯛꯅ ꯄꯥꯏꯁꯤꯜꯂꯛꯂꯤ꯫ ꯑꯗꯨꯒ ꯃꯍꯥꯛꯀꯤ ꯑꯀꯣꯏꯕꯗ ꯀꯣꯏꯅ ꯀꯣꯏꯅ ꯄꯥꯏꯔꯤ꯫ ꯃꯇꯝ ꯑꯗꯨꯗ ꯀꯨꯟꯖꯣꯅ, "ꯃꯥꯒꯤꯁꯤ ꯃꯑꯣꯡ ꯑꯃꯅꯤ꯫ ꯐꯩ, ꯈꯪꯒꯅꯤ꯫ ꯃꯊꯣꯡ ꯆꯥꯗꯕ ꯎꯆꯦꯛꯁꯤꯗꯤ ꯀꯟꯊꯗꯨꯅ ꯍꯥꯠꯈꯤ꯫" ꯑꯁꯨꯝꯅ ꯈꯜꯂꯒ ꯀꯨꯟꯖꯣꯅ ꯃꯈꯨꯠꯅ ꯀꯟꯊꯅꯕꯒꯤꯗꯃꯛꯇ ꯌꯥꯝꯅ ꯀꯟꯅ ꯍꯣꯠꯅꯔꯤ, ꯑꯗꯨꯕꯨ ꯀꯟꯊꯕ ꯉꯝꯂꯝꯗꯦ꯫ ꯀꯨꯟꯖꯣ ꯁꯥꯎꯅꯤꯡꯕ ꯑꯃꯒ ꯂꯣꯏꯅꯅ ꯏꯃꯨꯡꯗꯒꯤ ꯂꯣꯡꯗ꯭ꯔꯥꯏ ꯂꯧꯊꯣꯛꯂꯨꯔꯒ ꯂꯣꯡꯗ꯭ꯔꯥꯏꯅ ꯎꯞꯂꯒ ꯍꯥꯠꯂꯒꯦ ꯈꯟꯗꯨꯅ ꯃꯍꯥꯛ ꯏꯃꯨꯡꯗ ꯂꯣꯡꯗ꯭ꯔꯥꯏ ꯂꯧꯊꯣꯛꯄ ꯆꯪꯈꯤ꯫ ꯑꯗꯨꯝꯅ ꯀꯨꯟꯖꯣꯅ ꯄꯔꯞ ꯄꯔꯞ ꯏꯃꯨꯡꯗ ꯆꯪꯁꯤꯜꯂꯛꯂꯒ ꯂꯣꯡꯗ꯭ꯔꯥꯏ ꯑꯗꯣ ꯂꯧꯊꯣꯛꯂꯒ ꯃꯄꯥꯟꯂꯣꯝꯗ ꯊꯣꯛꯀꯦ ꯍꯥꯏꯗꯨꯅ ꯃꯃꯥꯏ ꯍꯦꯛ ꯂꯩꯊꯣꯔꯛꯄꯒ ꯃꯍꯥꯛꯀꯤ ꯍꯦꯛ ꯃꯃꯥꯡꯃꯛꯇꯗ ꯎꯆꯦꯛ ꯑꯗꯣ ꯄꯥꯏꯗꯨꯅ ꯂꯩꯔꯝꯂꯦ꯫ ꯀꯨꯟꯖꯣ ꯈꯪꯄ꯭ꯔꯦꯛ ꯈꯪꯉꯤ, ꯀꯔꯤꯅꯣ ꯁꯤꯗꯤ ꯈꯜꯂꯗꯨꯅ ꯃꯇꯝ ꯑꯗꯨꯗ ꯏꯃꯨꯡ ꯑꯗꯣ ꯖꯔ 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 ꯃꯝꯁꯤꯟꯈ꯭ꯔꯦ꯫ ꯏꯃꯨꯡ ꯑꯗꯨꯅ ꯃꯝꯁꯤꯟꯈꯤꯕ ꯑꯗꯨꯗ ꯀꯨꯟꯖꯣ ꯀꯔꯤꯅꯣ ꯇꯧꯔꯤꯕꯁꯤꯗꯤ ꯍꯥꯏꯗꯨꯅ ꯏꯀꯣꯏ ꯀꯣꯏꯅ ꯌꯦꯡꯉꯤ꯫ ꯑꯗꯨꯒ ꯃꯍꯥꯛꯅ ꯏꯀꯣꯏ ꯀꯣꯏꯅ ꯌꯦꯡꯂꯨꯔꯒ ꯃꯃꯥꯏ ꯂꯩꯁꯤꯜꯂꯛꯄꯗ ꯃꯍꯥꯛꯀꯤ ꯃꯃꯥꯡꯗ ꯄꯥꯏꯗꯨꯅ ꯂꯩꯔꯝꯕ ꯎꯆꯦꯛ ꯑꯗꯣ ꯑꯃꯨꯕ ꯐꯤꯖꯣꯜ ꯁꯦꯠꯄ ꯃꯤꯒꯤ ꯃꯑꯣꯡ ꯃꯥꯟꯕ ꯑꯃ ꯑꯣꯟꯊꯣꯔꯛꯂꯤ꯫ ꯃꯃꯥꯏꯗꯤ ꯎꯗꯦ, ꯃꯈꯨꯠ ꯃꯁꯥꯁꯨ ꯑꯃꯠꯇ ꯎꯗꯦ꯫ ꯄꯨꯝꯃꯝ ꯃꯝꯂꯤꯕꯅꯤ꯫ ꯃꯇꯝ ꯑꯗꯨꯗ ꯀꯨꯟꯖꯣꯅ, "ꯅꯪ ꯀꯅꯥꯅꯣ? ꯅꯪ ꯀꯅꯥꯅꯣ? ꯀꯅꯥꯅ ꯊꯥꯔꯛꯄꯅꯣ?" ꯍꯥꯏꯗꯨꯅ ꯍꯪꯉꯤ꯫ ꯃꯇꯝ ꯑꯗꯨꯗ ꯀꯨꯟꯖꯣꯒꯤ ꯃꯃꯥꯡꯗ ꯂꯦꯞꯂꯤꯕ ꯑꯗꯨꯅ, "ꯑꯩ ꯀꯨꯟꯖꯣ, ꯑꯩ ꯅꯪꯒ ꯋꯥꯔꯤ ꯁꯥꯟꯅꯕ ꯂꯥꯛꯂꯤꯕꯅꯤ꯫ ꯑꯩꯕꯨ ꯐꯥꯖꯤꯟꯒꯦ ꯍꯥꯏꯗꯨꯅꯁꯨ ꯈꯟꯒꯅꯨ꯫ ꯑꯩ ꯈꯣꯃꯩꯒꯤ ꯄꯥꯎ ꯄꯨꯗꯨꯅ ꯂꯥꯛꯂꯤꯕꯅꯤ꯫" ꯋꯥꯐꯝ ꯑꯗꯨ ꯇꯥꯕꯗ ꯀꯨꯟꯖꯣ ꯍꯧꯅ ꯍꯧꯅ ꯅꯣꯛꯂꯒ, "ꯑꯣ, ꯑꯗꯨꯗꯤ ꯅꯍꯥꯛ ꯈꯣꯃꯩꯒꯤ ꯈꯧꯒꯅꯥꯏ ꯑꯣꯏꯔꯦꯀꯣ?" "ꯃꯥꯅꯤ꯫" "ꯀꯔꯤꯒꯤꯅꯣ ꯅꯍꯥꯛꯅ ꯈꯨꯟꯒꯤ ꯂꯥꯏ ꯑꯗꯨꯕꯨ ꯀꯧꯊꯣꯛꯇꯨꯅ ꯁꯤꯖꯤꯟꯅꯔꯤꯕꯗꯣ?" "ꯑꯩ, ꯃꯗꯨ ꯑꯩꯒꯤ ꯀꯨꯁꯤꯅꯤ꯫ ꯈꯣꯃꯩꯗ ꯍꯥꯏꯔꯨꯆꯣ, ꯃꯗꯨ ꯑꯩꯒꯤ ꯀꯨꯁꯤꯅꯤ ꯍꯥꯏꯗꯅ꯫ ꯍꯧꯖꯤꯛꯇꯤ ꯅꯍꯥꯛꯁꯨ ꯈꯨꯜ ꯑꯁꯤꯗ ꯂꯩꯕ ꯌꯥꯔꯔꯣꯏ ꯍꯥꯏꯗꯨꯅ ꯇꯥꯟꯊꯣꯛꯈ꯭ꯔꯦꯗꯅ꯫ ꯃꯗꯨ ꯅꯠꯇꯦ, ꯅꯪꯒꯤ ꯅꯨꯄꯤ ꯑꯉꯥꯡ ꯐꯥꯎꯕ ꯑꯩꯅ ꯀꯩꯗꯧꯔꯛꯀꯦ ꯍꯥꯏꯕꯗꯨ ꯌꯦꯡꯉꯨ꯫" "ꯆꯨꯝꯃꯤ꯫ ꯅꯍꯥꯛꯅ ꯈꯨꯜꯒꯤ ꯂꯥꯏ ꯑꯗꯨꯕꯨ ꯀꯧꯊꯣꯛꯂꯒ ꯁꯤꯖꯤꯟꯅꯅꯤꯡꯕ ꯃꯑꯣꯡꯗ ꯁꯤꯖꯤꯟꯅꯔꯒꯅꯤ ꯍꯧꯖꯤꯛꯇꯤ꯫ ꯑꯗꯨꯒꯤ ꯕꯗꯅꯥꯝ ꯑꯗꯨꯅ ꯈꯣꯃꯩꯗ ꯆꯥꯔꯒꯅꯤ꯫ ꯇꯧꯕꯇꯕꯨ ꯅꯪꯅ ꯈꯪꯒꯗꯕꯗꯤ ꯈꯣꯃꯩ ꯑꯗꯨꯛ ꯍꯥꯛꯅ ꯄꯪꯕ ꯑꯃꯗꯤ ꯇꯨꯡꯒꯤ ꯂꯥꯂꯣꯡ ꯍꯩꯇꯕ ꯃꯤꯁꯛ ꯑꯃ ꯅꯠꯇꯦ꯫ ꯃꯔꯝ ꯑꯗꯨꯅ ꯅꯍꯥꯛꯅ ꯈꯨꯜꯒꯤ ꯃꯤꯌꯥꯝ ꯑꯁꯤ ꯁꯣꯛꯇꯅꯕꯒꯤꯗꯃꯛꯇ ꯅꯪꯅ ꯈꯨꯜꯒꯤ ꯂꯥꯏ ꯑꯗꯣ ꯃꯐꯝ ꯆꯥꯅ ꯑꯃꯨꯛ ꯊꯝꯒꯗꯕꯅꯤ꯫" "ꯀꯔꯤ ꯍꯥꯏꯕ? ꯑꯩꯅ ꯈꯨꯜꯒꯤ ꯂꯥꯏ ꯑꯗꯨꯕꯨ ꯃꯐꯝ ꯆꯥꯅ ꯑꯃꯨꯛ ꯊꯝꯒꯗꯕꯅꯤ ꯍꯥꯏꯕ? ꯇꯥꯎ, ꯈꯣꯃꯩꯒꯤ ꯈꯧꯒꯅꯥꯏ, ꯑꯩꯅ ꯅꯪꯒꯤ ꯅꯐꯝꯗ ꯂꯩꯋꯥ ꯃꯟꯇ꯭ꯔ ꯁꯤꯖꯤꯟꯅꯗꯨꯅ ꯅꯪꯕꯨ ꯐꯥꯖꯤꯟꯗ꯭ꯔꯤꯉꯩ ꯌꯥꯝꯅ ꯊꯨꯅ ꯆꯠꯍꯧꯔꯣ꯫ ꯑꯗꯨꯒ ꯈꯣꯃꯩꯗ ꯍꯥꯏꯔꯨꯆꯣ, ꯏꯕꯥꯅꯤ ꯑꯔꯣꯏꯕ ꯑꯣꯏꯅ ꯍꯟꯗꯛꯇꯤ ꯆꯥꯡꯌꯦꯡꯅꯒꯗꯧꯔꯤꯕꯅꯤ ꯍꯥꯏꯗꯨꯅ꯫ ꯑꯩꯅ ꯍꯩꯖꯕ ꯂꯩꯋꯥ ꯃꯟꯇ꯭ꯔ ꯀꯌꯥ ꯁꯤꯖꯤꯟꯅꯗꯨꯅ ꯃꯍꯥꯛꯄꯨ ꯅꯝꯊꯅꯕ ꯍꯣꯠꯅꯔꯛꯂꯒꯅꯤ꯫ ꯃꯗꯣ ꯉꯥꯛꯄ ꯉꯝꯅꯅꯕ ꯍꯣꯠꯅꯧ ꯍꯥꯏꯗꯨꯅ ꯇꯝꯃꯨꯆꯣ, ꯆꯠꯂꯨ꯫ ꯍꯟꯗꯛꯀꯤ ꯃꯇꯥꯡ ꯑꯁꯤꯗ ꯃꯍꯥꯛꯅ ꯑꯩꯕꯨ ꯃꯥꯏꯊꯤꯕ ꯄꯤꯕ ꯉꯝꯅꯅꯕ ꯍꯣꯠꯅꯖꯒꯗꯕꯅꯤ꯫ ꯀꯔꯤꯒꯨꯝꯕ ꯉꯝꯗ꯭ꯔꯕꯗꯤ ꯃꯍꯥꯛꯀꯤ ꯌꯥꯏꯕꯤ ꯃꯥꯡꯒꯅꯤ꯫ ꯃꯍꯥꯛꯇ ꯅꯠꯇꯅ ꯃꯍꯥꯛꯀꯤ ꯅꯨꯄꯤ ꯑꯉꯥꯡ ꯐꯥꯎꯕ ꯑꯩꯅ ꯂꯣꯏꯁꯤꯟꯒꯅꯤ ꯈꯪꯉꯨ꯫ ꯆꯠꯂꯣ, ꯆꯠꯂꯣ, ꯃꯐꯝ ꯑꯁꯤꯗ ꯀꯨꯏꯅ ꯂꯩꯔꯒꯅꯨ, ꯅꯠꯇ꯭ꯔꯕꯗꯤ ꯅꯍꯥꯛꯁꯨ ꯆꯩꯕꯤ ꯆꯩꯊꯦꯡ ꯁꯣꯏꯗꯅ ꯐꯪꯂꯒꯅꯤ꯫" "ꯀꯨꯟꯖꯣ, ꯅꯍꯥꯛꯅ ꯇꯧꯔꯤꯕ ꯊꯕꯛ ꯑꯁꯤ ꯈ꯭ꯋꯥꯏꯗꯒꯤ ꯐꯠꯇꯕ ꯊꯕꯛꯅꯤ꯫ ꯅꯪꯒ ꯈꯣꯃꯩꯒ ꯀꯔꯤ ꯃꯔꯝꯗꯒꯤ ꯁꯥꯎꯅꯈꯤꯕꯅꯣ ꯍꯥꯏꯕ ꯑꯩꯈꯣꯏꯁꯨ ꯈꯪꯉꯤ꯫ ꯐꯔꯦ, ꯑꯗꯨ ꯑꯣꯏꯔꯕꯗꯤ ꯑꯩꯁꯨ ꯆꯠꯂꯒꯦ꯫ ꯑꯗꯨꯒ ꯈꯣꯃꯩꯅ ꯇꯧꯔꯛꯄ ꯊꯕꯛꯁꯤꯡꯗ ꯅꯍꯥꯛ ꯅꯃꯥꯏ ꯂꯩꯗꯨꯅꯗꯤ ꯆꯦꯟꯒꯅꯨꯀꯣ꯫ ꯑꯩ, ꯈꯣꯃꯩꯒꯤ ꯈꯧꯒꯅꯥꯏ, ꯅꯪꯅ ꯅꯪꯒꯤ ꯅꯄꯨ ꯑꯗꯨꯕꯨ ꯍꯟꯅ ꯍꯟꯅ ꯊꯥꯒꯠꯂꯤ꯫ ꯑꯗꯨꯒ ꯑꯩꯁꯨ ꯈꯪꯉꯤ, ꯅꯍꯥꯛꯅ ꯃꯥꯒꯤ ꯃꯤꯆꯪꯗ ꯋꯥ ꯉꯥꯡꯉꯛꯀꯅꯤ ꯍꯥꯏꯕꯁꯤ꯫ ꯑꯗꯨꯒ ꯅꯍꯥꯛ ꯃꯁꯤꯃꯁꯨ ꯈꯪꯉꯨ, ꯀꯨꯟꯖꯣ ꯑꯗꯨꯛ ꯍꯥꯛꯅ ꯍꯩꯇꯕ ꯑꯃꯥꯏꯕ ꯑꯃ ꯅꯠꯇꯦ꯫ ꯃꯍꯩ ꯃꯁꯤꯡ ꯃꯄꯨꯡ ꯐꯥꯅ ꯍꯩꯔꯕ ꯑꯃꯥꯏꯕ ꯑꯃꯅꯤ꯫ ꯊꯛ ꯈꯥ ꯄꯨꯝꯅꯃꯛ ꯑꯣꯟꯈꯥꯏꯕ ꯉꯝꯕ ꯃꯤꯑꯣꯏ ꯑꯃꯅꯤ꯫ ꯐꯔꯦ, ꯆꯠꯈ꯭ꯔꯣ, ꯆꯠꯂꯣ꯫" ꯑꯗꯨꯝꯅ ꯍꯥꯏꯔꯛꯄꯗꯨꯗ ꯀꯨꯟꯖꯣꯒꯤ ꯃꯃꯥꯡꯗ ꯂꯦꯞꯂꯤꯕ ꯑꯗꯣ ꯈꯨꯗꯛꯇ ꯎꯆꯦꯛ ꯑꯣꯟꯈ꯭ꯔꯦ, ꯑꯗꯨ ꯃꯐꯝ ꯑꯗꯨꯁꯨ ꯖꯔ ꯖꯔ ꯉꯥꯟꯊꯣꯔꯛꯂꯤ꯫ ꯃꯇꯝ ꯑꯗꯨꯗ ꯀꯨꯟꯖꯣꯅ "ꯑꯩ ꯑꯁꯦ ꯀꯌꯥꯒꯤ ꯃꯇꯤꯛ ꯍꯩ ꯍꯥꯏꯕꯗꯣ ꯈꯣꯃꯩꯗ ꯈꯪꯍꯜꯂꯒꯦ" ꯈꯜꯂꯗꯨꯅ ꯎꯆꯦꯛ ꯑꯗꯨꯒꯤ ꯃꯇꯨꯡꯂꯣꯝꯗ ꯂꯩꯋꯥ ꯑꯃ ꯁꯣꯟꯗꯨꯅ ꯃꯍꯥꯛꯅ ꯀꯥꯝꯈꯤ꯫ ꯑꯗꯨꯕꯨ ꯎꯆꯦꯛ ꯑꯗꯨꯗꯤ ꯂꯩꯋꯥ ꯑꯗꯨꯅ ꯃꯇꯨꯡꯗ ꯏꯟꯅꯔꯛꯂꯤꯕꯗꯣ ꯃꯍꯥꯛꯇꯤ ꯇꯁꯦꯡꯅ ꯈꯪꯍꯧꯗ꯭ꯔꯕꯅꯤ꯫ ꯎꯆꯦꯛ ꯑꯗꯣ ꯌꯥꯡꯅ ꯑꯁꯨꯝ ꯄꯥꯏꯈ꯭ꯔꯦ꯫ ꯃꯁꯤꯗꯒꯤꯗꯤ ꯀꯨꯟꯖꯣꯅ ꯀꯥꯟꯅꯗꯦ, ꯁꯦꯟꯗ꯭ꯔꯥꯡ ꯑꯉꯧꯕꯒꯤ ꯃꯔꯨꯝ ꯑꯃꯗꯤ ꯀꯦꯇꯨꯀꯤꯒꯤ ꯃꯍꯩ ꯃꯄꯥꯜ ꯑꯉꯧꯕ ꯍꯥꯏꯈꯤꯕꯁꯤꯡ ꯑꯗꯣ ꯃꯍꯥꯛꯅ ꯊꯤꯅꯅꯕꯒꯤꯗꯃꯛꯇ ꯁꯦꯝ ꯁꯥꯔꯤ꯫ ꯑꯗꯨꯕꯨ ꯃꯍꯥꯛꯅ ꯍꯥꯏꯔꯤꯕꯁꯤꯡ ꯑꯁꯤꯗꯤ ꯑꯃꯠꯇ ꯂꯩꯕ ꯅꯠꯇꯦ꯫ ꯃꯍꯥꯛꯀꯤ ꯂꯩꯋꯥ ꯃꯟꯇ꯭ꯔꯅ ꯑꯍꯤꯡꯗ ꯄꯨꯊꯣꯛꯀꯗꯧꯔꯤꯕꯅꯤ꯫ ꯃꯁꯤꯗꯒꯤꯗꯤ ꯀꯨꯟꯖꯣꯅ ꯃꯗꯨꯒꯤ ꯄꯣꯠꯂꯝꯁꯤꯡꯗꯣ ꯄꯨꯊꯣꯛꯄ ꯉꯝꯅꯅꯕꯒꯤꯗꯃꯛꯇ ꯂꯥꯏ ꯇꯩꯅꯅꯕ ꯄꯣꯠꯂꯝ ꯆꯩꯔꯝ, ꯙꯨꯞ ꯊꯥꯎꯃꯩ ꯑꯃꯗꯤ ꯑꯇꯩ ꯑꯇꯩ ꯎꯆꯥꯟ ꯃꯌꯥꯅꯆꯤꯡꯕ ꯁꯦꯝ ꯁꯥꯗꯨꯅ ꯂꯩꯔꯤ꯫ ꯁꯣꯝꯗꯅ ꯀꯝꯗꯧꯔꯤ? ꯈꯣꯃꯩꯒꯤ ꯃꯅꯥꯛꯇ ꯎꯆꯦꯛ ꯑꯗꯣ ꯄꯥꯏꯔꯛꯂꯤ꯫ ꯑꯗꯨꯒ ꯈꯣꯃꯩꯒꯤ ꯃꯅꯥꯛꯇ ꯂꯦꯞꯂꯗꯨꯅ ꯀꯨꯟꯖꯣꯅ ꯍꯥꯏꯔꯛꯂꯤꯕ ꯋꯥꯐꯝ ꯄꯨꯝꯅꯃꯛ ꯇꯝꯂꯤ꯫ ꯑꯗꯨꯝꯅ ꯇꯝꯂꯤꯉꯩ ꯃꯇꯝ ꯑꯗꯨꯗ ꯀꯨꯟꯖꯣꯅ ꯀꯥꯞꯂꯛꯈꯤꯕ ꯂꯩꯋꯥ ꯃꯟꯇ꯭ꯔ ꯑꯗꯣ ꯎꯆꯦꯛꯀꯤ ꯃꯇꯨꯡꯗ ꯏꯟꯅꯔꯛꯂꯤꯕ ꯑꯗꯨꯅ ꯃꯔꯝ ꯑꯣꯏꯔꯒ ꯈꯣꯃꯩꯒꯤ ꯃꯁꯥꯗ ꯊꯥꯈ꯭ꯔꯦ꯫ ꯃꯇꯝ ꯑꯗꯨꯗ ꯈꯣꯃꯩꯗꯣ ꯍꯥꯏꯐꯝ ꯈꯪꯗꯅ ꯃꯁꯥꯗꯣ ꯌꯥꯝꯅ ꯋꯥꯔꯤ꯫ ꯑꯗꯨꯗꯨꯒ ꯉꯔꯥꯡ ꯑꯍꯤꯡ ꯀꯨꯟꯖꯣꯅ ꯃꯈ꯭ꯋꯥꯡ ꯊꯨꯗꯦꯛꯈꯤꯕ ꯃꯄꯥ ꯑꯗꯨꯃꯛꯇꯗ ꯑꯃꯨꯛꯀꯁꯨ ꯌꯥꯝꯅ ꯀꯟꯅ ꯆꯩꯅꯥ ꯐꯪꯂꯝꯂꯒ ꯃꯍꯥꯛ ꯃꯈ꯭ꯋꯥꯡ ꯑꯗꯣ ꯈꯪꯅꯥ ꯅꯥꯔꯒ ꯂꯩꯃꯥꯏꯗ ꯄꯣꯗ꯭ꯔꯣꯞ ꯂꯥꯎꯅ ꯍꯥꯏꯊꯈꯤ꯫ ꯃꯇꯝ ꯑꯗꯨꯗ ꯈꯣꯃꯩꯅ, "ꯑꯩꯕꯨ ꯃꯍꯥꯛꯅ ꯍꯧꯖꯤꯛ ꯊꯦꯡꯈꯥꯡ ꯀꯌꯥꯔꯛꯇ ꯍꯟꯖꯤꯟ ꯍꯟꯖꯤꯟ ꯂꯥꯛꯅꯔꯤꯕ? ꯐꯩ, ꯈꯪꯒꯅꯤ꯫ ꯃꯥꯒ ꯑꯩꯒ ꯑꯔꯣꯏꯕ ꯆꯥꯡꯌꯦꯡ ꯑꯃ ꯂꯣꯏꯁꯤꯟꯅꯗꯨꯅ ꯂꯥꯜ ꯑꯁꯤ ꯂꯣꯏꯁꯤꯟꯗꯕꯗꯤ ꯌꯥꯔꯔꯣꯏ꯫ ꯑꯩꯅꯁꯨ ꯑꯩꯅ ꯍꯩꯖꯕ ꯂꯩꯋꯥ ꯃꯟꯇ꯭ꯔ ꯀꯌꯥ ꯉꯁꯤ ꯀꯥꯞꯀꯦ ꯈꯪꯒꯅꯤꯗꯣ꯫" ꯑꯁꯨꯝꯅ ꯈꯣꯃꯩ ꯋꯥꯈꯜ ꯈꯟꯗꯨꯅ ꯃꯊꯃꯣꯏ ꯆꯥꯛꯅ ꯂꯩꯔꯤꯉꯩ ꯎꯆꯦꯛ ꯑꯗꯨꯅ ꯃꯈꯥ ꯆꯠꯊꯔꯛꯏ, "ꯇꯥꯎ ꯈꯣꯃꯩ, ꯅꯍꯥꯛ ꯑꯊꯨꯕ ꯃꯇꯝꯗ ꯀꯨꯟꯖꯣꯅ ꯁꯣꯏꯗꯅ ꯂꯣꯏꯁꯤꯜꯂꯒꯅꯤ꯫ ꯅꯍꯥꯛ ꯁꯣꯏꯗꯅ ꯃꯥꯡꯍꯟꯈ꯭ꯔꯒꯅꯤ꯫ ꯃꯗꯨꯒꯤ ꯃꯇꯨꯡꯗ ꯅꯍꯥꯛꯀꯤ ꯅꯨꯄꯤꯒ ꯑꯉꯥꯡꯒꯗꯨꯁꯨ ꯃꯍꯥꯛꯅ ꯍꯥꯏꯕꯗ ꯂꯣꯏꯁꯤꯟꯈ꯭ꯔꯒꯅꯤ ꯍꯥꯏꯍꯧꯔꯤ꯫ ꯃꯔꯝ ꯑꯗꯨꯅ ꯅꯍꯥꯛ ꯈꯔ ꯆꯦꯛꯁꯤꯜꯂꯨ꯫" ꯋꯥꯐꯝ ꯑꯗꯨ ꯇꯥꯕꯗ ꯈꯣꯃꯩ ꯈꯪꯁꯥꯎ ꯁꯥꯎꯒꯠꯂꯛꯏ꯫ ꯑꯗꯨꯒ, "ꯀꯔꯤ? ꯑꯩꯗ ꯅꯠꯇꯅ ꯑꯩꯒꯤ ꯅꯨꯄꯤ ꯑꯉꯥꯡꯕꯨꯁꯨ ꯂꯣꯏꯁꯤꯟꯒꯅꯤ ꯍꯥꯏꯕ? ꯀꯌꯥꯗ ꯅꯥꯄꯟ ꯇꯧꯅ ꯍꯥꯏꯔꯤꯕ꯫ ꯆꯨꯝꯃꯤ ꯈꯣꯃꯩ, ꯃꯍꯥꯛꯅꯁꯨ ꯅꯥꯄꯟ ꯇꯧꯅ ꯍꯥꯏꯍꯧꯔꯤ꯫ ꯀꯨꯟꯖꯣ ꯑꯗꯨꯛ ꯍꯥꯛꯅ ꯍꯩꯇ꯭ꯔꯕ ꯑꯃꯥꯏꯕ ꯑꯃ ꯅꯠꯇꯦ꯫ ꯊꯣꯏꯗꯣꯛ ꯍꯦꯟꯗꯣꯛꯅ ꯍꯩꯔꯕ ꯑꯃꯥꯏꯕ ꯑꯃꯅꯤ꯫ ꯊꯛꯈꯥ ꯑꯣꯟꯕ ꯉꯝꯕ ꯑꯃꯥꯏꯕ ꯑꯃꯅꯤ꯫ ꯃꯉꯣꯟꯗ ꯁꯤꯡꯅꯔꯛꯄ ꯍꯥꯏꯕꯗꯨꯗꯤ ꯑꯐꯕ ꯑꯣꯏꯔꯔꯣꯏ꯫ ꯍꯧꯖꯤꯛꯇꯤ ꯈꯣꯃꯩ ꯁꯣꯏꯗꯅ ꯁꯤꯔꯒꯅꯤ ꯍꯥꯏꯗꯨꯅ ꯃꯍꯥꯛꯇꯤ ꯈꯤꯡꯗꯨꯅ ꯂꯩꯍꯧꯔꯤ꯫ ꯑꯗꯨꯒ ꯃꯍꯥꯛꯅ ꯈꯨꯜꯒꯤ ꯂꯥꯏ ꯑꯗꯨꯕꯨꯁꯨ ꯐꯥꯖꯤꯟꯗꯨꯅ ꯊꯝꯍꯧꯔꯤ꯫ ꯑꯩ ꯈꯪꯏ꯫ ꯃꯍꯥꯛꯅ ꯈꯨꯜꯒꯤ ꯂꯥꯏ ꯑꯗꯨꯕꯨ ꯐꯥꯖꯤꯟꯗꯨꯅ ꯊꯝꯃꯤ ꯍꯥꯏꯕꯁꯤ ꯑꯩꯁꯨ ꯈꯪꯂꯤꯕꯅꯤ꯫ ꯐꯔꯦ ꯎꯆꯦꯛ, ꯑꯩꯁꯨ ꯃꯐꯝ ꯑꯁꯤꯗ ꯂꯦꯝꯃ ꯂꯩꯊꯣꯛꯄꯗꯤ ꯌꯥꯔꯔꯣꯏ꯫ ꯀꯔꯤꯒꯨꯝꯕ ꯈꯔꯗꯤ ꯑꯩꯅ ꯁꯣꯏꯗꯅ ꯇꯧꯔꯒꯅꯤ꯫ ꯃꯇꯝ ꯑꯗꯨꯗ ꯅꯍꯥꯛꯅꯁꯨ ꯑꯩꯒꯤ ꯃꯇꯦꯡ ꯈꯔ ꯄꯥꯡꯉꯨ꯫ ꯏꯇꯥꯎ ꯈꯣꯃꯩ, ꯑꯩꯗꯤ ꯅꯪꯒꯤꯗꯃꯛꯇ ꯃꯇꯦꯡ ꯄꯥꯡꯂꯒꯦ ꯍꯥꯏꯗꯨꯅ ꯂꯩꯔꯕꯅꯤ꯫ ꯀꯔꯤꯁꯨ ꯈꯜꯂꯨꯒꯅꯨ, ꯑꯩꯅ ꯑꯉꯝꯕ ꯃꯇꯦꯡ ꯅꯪꯒꯤꯗꯃꯛꯇ ꯄꯥꯡꯒꯅꯤ꯫ ꯐꯔꯦ, ꯑꯩꯁꯨ ꯏꯁꯥꯁꯦ ꯋꯥꯃꯟꯈ꯭ꯔꯦ꯫ ꯈꯨꯜ ꯃꯤꯌꯥꯝꯒꯤ ꯆꯩꯐꯨ ꯑꯃꯗꯤ ꯀꯨꯟꯖꯣꯅ ꯊꯥꯔꯛꯄ ꯂꯥꯏꯋꯥ ꯃꯟꯇ꯭ꯔꯒꯤ ꯃꯇꯨꯡ ꯏꯟꯅ ꯑꯩꯁꯨ ꯄꯨꯡꯇꯦꯛ ꯇꯦꯛꯂꯦ꯫ ꯃꯔꯝ ꯑꯗꯨꯅ ꯑꯩꯁꯨ ꯍꯧꯖꯤꯛꯀꯤ ꯑꯣꯏꯅꯗꯤ ꯄꯣꯊꯥꯔꯒꯦ꯫ ꯑꯗꯨꯝꯅ ꯍꯥꯏꯅꯔꯗꯨꯅ ꯈꯣꯃꯩ ꯃꯍꯥꯛꯀꯤ ꯑꯋꯥ ꯆꯩꯅꯥ ꯑꯗꯣ ꯈꯥꯡꯅꯔꯤ꯫ ꯃꯈ꯭ꯋꯥꯡ ꯇꯦꯛꯈꯤꯕꯒꯤ ꯆꯩꯅꯥ ꯑꯗꯨꯅ ꯍꯧꯖꯤꯛ ꯐꯥꯎꯕ ꯃꯍꯥꯛ ꯂꯦꯡ ꯑꯣꯠꯄ ꯉꯝꯗꯅ ꯂꯥꯏꯋꯥ ꯃꯟꯇ꯭ꯔ ꯀꯌꯥ ꯁꯣꯟꯗꯨꯅ ꯃꯈ꯭ꯋꯥꯡ ꯑꯗꯨꯅ ꯇꯞꯅ ꯇꯞꯅ ꯐꯕ ꯍꯟꯊꯔꯛꯄꯗꯣ ꯉꯥꯏꯗꯨꯅ ꯂꯩꯔꯤ꯫ ꯃꯇꯝꯗꯤ ꯑꯁꯨꯝ ꯍꯧꯈꯤꯕꯅ ꯅꯨꯃꯤꯗꯥꯡꯒꯤ ꯃꯇꯝ ꯑꯣꯏꯁꯤꯜꯂꯛꯂꯤ꯫ ꯀꯨꯟꯖꯣ ꯈꯨꯜꯒꯤ ꯃꯤꯌꯥꯝꯅ ꯍꯥꯏꯅꯈꯤꯕꯒꯤ ꯃꯇꯨꯡ ꯏꯟꯅ ꯁꯦꯟꯗ꯭ꯔꯥꯡ ꯑꯉꯧꯕꯒꯤ ꯃꯔꯨꯝ ꯑꯃꯗꯤ ꯀꯦꯇꯨꯀꯤ ꯃꯄꯥꯜ ꯑꯉꯧꯕꯅꯆꯤꯡꯕ ꯑꯇꯩ ꯑꯇꯩ ꯄꯣꯠꯂꯝ ꯀꯌꯥ ꯑꯃ ꯄꯨꯊꯣꯛꯅꯕꯒꯤꯗꯃꯛꯇ ꯌꯨꯝꯒꯤ ꯌꯨꯝꯌꯥꯏ ꯑꯗꯨꯗ ꯃꯍꯥꯛꯅ ꯂꯥꯏꯋꯥ ꯃꯟꯇ꯭ꯔ ꯀꯌꯥ ꯁꯣꯟꯗꯨꯅ ꯖꯩꯒ ꯑꯃ ꯄꯥꯡꯊꯣꯛꯂꯤ꯫ ꯑꯁꯨꯝꯅ ꯇꯧꯗꯨꯅ ꯃꯍꯥꯛꯅ ꯂꯥꯏ ꯑꯃꯕꯨ ꯀꯧꯊꯣꯛꯂꯤ꯫ ꯍꯥꯏꯔꯤꯕ ꯂꯥꯏ ꯑꯗꯨꯗ ꯃꯍꯥꯛꯅ ꯊꯧꯗꯥꯗꯨꯅ ꯀꯦꯇꯨꯀꯤꯒꯤ ꯃꯄꯥꯜ ꯑꯉꯧꯕ ꯑꯃꯗꯤ ꯁꯦꯟꯗ꯭ꯔꯥꯡ ꯑꯉꯧꯕꯒꯤ ꯃꯔꯨꯝ ꯑꯇꯩ ꯄꯣꯠꯂꯝ ꯀꯌꯥ ꯑꯃ ꯄꯨꯔꯛꯅꯕꯒꯤꯗꯃꯛꯇ ꯂꯥꯏ ꯑꯗꯨꯗ ꯊꯧꯗꯥꯈ꯭ꯔꯦ꯫ ꯃꯇꯝ ꯑꯗꯨꯗ ꯃꯍꯥꯛꯀꯤ ꯃꯃꯥꯡꯗ ꯂꯦꯞꯂꯤꯕ ꯂꯥꯏ ꯑꯗꯨꯅ, "ꯑꯩ ꯁꯣꯏꯗꯅ ꯄꯨꯔꯛꯀꯦ, ꯑꯗꯨꯕꯨ ꯆꯥꯛꯊꯥꯛꯇꯤ ꯈꯔ ꯆꯥꯎꯅ ꯀꯠꯀꯗꯕꯅꯤ" ꯍꯥꯏꯔꯤ꯫ ꯋꯥꯐꯝ ꯑꯗꯨꯗ ꯀꯨꯟꯖꯣꯅꯁꯨ ꯍꯣꯏ ꯍꯥꯏꯗꯨꯅ ꯌꯥꯔꯗꯨꯅ ꯊꯥꯗꯣꯛꯈ꯭ꯔꯦ꯫ ꯃꯁꯤꯒꯤ ꯃꯇꯨꯡ ꯉꯥꯏꯍꯥꯛ ꯂꯩꯔꯒ ꯑꯍꯤꯡꯒꯤ ꯄꯨꯡ 12 ꯈꯔ ꯍꯦꯜꯂꯛꯄ, 1 ꯇꯥꯔꯛꯄ ꯑꯗꯨꯋꯥꯏꯗ ꯃꯍꯥꯛꯅ ꯊꯥꯗꯣꯛꯈꯤꯕ ꯂꯥꯏꯃꯨ ꯑꯗꯨꯅ ꯃꯍꯥꯛꯅ ꯄꯨꯔꯛꯎ ꯍꯥꯏꯈꯤꯕ ꯄꯣꯠꯂꯝ ꯆꯩꯔꯝꯁꯤꯡꯗꯣ ꯂꯣꯏꯅꯃꯛ ꯄꯨꯗꯨꯅ ꯂꯥꯛꯂꯦ꯫ ꯃꯗꯨꯒꯤ ꯃꯇꯨꯡꯗ ꯀꯨꯟꯖꯣꯅ ꯌꯥꯝꯅ ꯍꯔꯥꯎ ꯇꯌꯥꯝꯅ ꯄꯣꯠ ꯑꯗꯨ ꯂꯧꯁꯤꯜꯂꯤ꯫ ꯑꯗꯨꯗꯨꯒ ꯂꯥꯏꯃꯨ ꯑꯗꯨꯗ ꯅꯍꯥꯛ ꯆꯠꯈꯤꯕ ꯌꯥꯔꯒꯅꯤ ꯍꯥꯏꯔꯤ꯫ ꯃꯇꯝ ꯑꯗꯨꯗ ꯂꯥꯏꯃꯨ ꯑꯗꯨꯅ, "ꯀꯔꯤꯅꯣ ꯍꯥꯏꯔꯤꯕꯗꯨꯕꯣ? ꯑꯩꯒꯤ ꯆꯥꯛꯊꯥꯛꯇꯤ ꯀꯗꯥꯏ?" ꯍꯥꯏꯗꯨꯅ ꯍꯪꯉꯤ꯫ ꯀꯨꯟꯖꯣꯅ, "ꯐꯔꯦꯅꯦ, ꯅꯪꯒꯤ ꯆꯥꯛꯊꯥꯛ ꯑꯁꯤ ꯁꯤ ꯑꯣꯏꯅ ꯂꯧꯔꯣ꯫" ꯑꯁꯨꯝꯅ ꯍꯥꯏꯔꯒ ꯃꯍꯥꯛꯅ ꯀꯕꯣꯛ ꯍꯩꯕꯣꯛ ꯈꯔ ꯄꯤꯔꯤ꯫ ꯑꯗꯨꯕꯨ ꯂꯥꯏꯃꯨꯛ ꯑꯗꯨꯅ ꯃꯗꯣ ꯂꯧꯕ ꯉꯝꯃꯣꯏ, "ꯑꯩꯒꯤꯗꯃꯛꯇꯗꯤ ꯊꯋꯥꯏ ꯃꯤꯔꯦꯜ ꯑꯃ ꯄꯤꯒꯗꯕꯅꯤ" ꯍꯥꯏꯔꯤ꯫ ꯋꯥꯐꯝ ꯑꯗꯨ ꯇꯥꯕꯗ ꯀꯨꯟꯖꯣꯅ, "ꯀꯔꯤ? ꯀꯅꯥꯒꯤ ꯊꯋꯥꯏ ꯃꯤꯔꯦꯜ? ꯍꯧꯖꯤꯛ ꯊꯋꯥꯏ ꯃꯤꯔꯦꯜ ꯑꯃꯠꯇ ꯂꯩꯇꯦ꯫ ꯑꯩꯅ ꯍꯥꯏꯔꯤꯕꯁꯤꯅꯤ, ꯃꯁꯤꯒꯤ ꯀꯕꯣꯛ ꯍꯩꯕꯣꯛ ꯈꯔꯁꯦ ꯂꯧꯗꯨꯅ ꯅꯍꯥꯛ ꯆꯠꯈꯤꯒꯗꯕꯅꯤ꯫" ꯑꯗꯨꯝꯅ ꯍꯥꯏꯔꯛꯄꯗꯨꯗ ꯂꯥꯏꯃꯨꯛ ꯑꯗꯨꯅ ꯌꯥꯝꯅ ꯁꯥꯎꯅ, "ꯑꯩ ꯄꯣꯠꯂꯝ ꯆꯩꯂꯝꯁꯤꯡꯁꯦ ꯑꯃꯠꯇ ꯄꯥꯝꯗꯦ, ꯊꯋꯥꯏ ꯃꯤꯔꯦꯜ ꯑꯃ ꯄꯤꯗ꯭ꯔꯤꯕ ꯐꯥꯎꯕꯗꯤ ꯑꯩ ꯍꯜꯂꯣꯏ꯫ ꯑꯗꯨꯒ ꯀꯔꯤꯒꯨꯝꯕꯗ ꯅꯣꯡꯉꯥꯟꯕꯅ ꯍꯥꯟꯈ꯭ꯔꯕꯗꯤ ꯅꯪꯒꯤ ꯌꯥꯊꯪ ꯑꯃꯠꯇ ꯑꯩꯅ ꯆꯠꯅꯔꯔꯣꯏ꯫ ꯃꯊꯪꯒꯤ ꯑꯍꯤꯡꯗꯒꯤꯗꯤ ꯅꯪꯕꯨ ꯑꯩꯅ ꯃꯇꯤꯛ ꯊꯣꯛꯄ ꯂꯥꯛꯅꯕ ꯍꯧꯔꯒꯅꯤ" ꯍꯥꯏꯗꯨꯅꯁꯨ ꯀꯤꯍꯜꯂꯛꯂꯤ꯫ ꯃꯇꯝ ꯑꯗꯨꯗ ꯀꯨꯟꯖꯣ ꯃꯊꯥ ꯁꯥꯔꯤ꯫ ꯀꯔꯤ ꯀꯝꯗꯧꯔꯒ ꯂꯥꯏ ꯑꯁꯤꯕꯨ ꯇꯥꯏꯅꯁꯤꯒꯦ ꯍꯥꯏꯗꯨꯅ ꯈꯜꯂꯤ꯫ ꯃꯁꯤꯗꯒꯤꯗꯤ ꯃꯍꯥꯛꯅ, "ꯉꯍꯥꯟꯋꯥꯏ ꯑꯩꯒꯤ ꯌꯨꯝ ꯑꯁꯤꯗ ꯂꯥꯏ ꯇꯤꯟ ꯊꯥꯖꯤꯜꯂꯛꯇꯨꯅ ꯑꯩꯉꯣꯟꯗ ꯑꯀꯤ ꯑꯈꯪ ꯅꯪꯍꯟꯈꯤꯕ ꯅꯤꯄꯥ ꯑꯃ ꯑꯩꯒꯤ ꯌꯨꯝꯒꯤ ꯃꯃꯥꯡꯗ ꯂꯩꯔꯤꯕ ꯑꯁꯤꯒꯤ ꯊꯋꯥꯏ ꯃꯔꯦꯜ ꯑꯁꯤ ꯑꯣꯏꯅ ꯄꯤꯈ꯭ꯔꯒꯦ꯫ ꯃꯍꯥꯛ ꯑꯁꯤ ꯑꯩꯉꯣꯟꯗ ꯅꯠꯇꯕ ꯃꯤꯠꯌꯦꯡ ꯌꯦꯡꯕ, ꯃꯁꯤ ꯑꯩꯒꯤ ꯃꯥꯌꯣꯛꯇ ꯊꯕꯛ ꯇꯧꯕ ꯃꯤꯑꯣꯏ ꯑꯃ ꯑꯣꯏꯔꯛꯂꯤꯕꯅꯤ꯫ ꯃꯔꯝ ꯑꯗꯨꯅ ꯃꯍꯥꯛꯀꯤ ꯊꯋꯥꯏꯁꯤ ꯑꯣꯏꯅ ꯄꯤꯈ꯭ꯔꯒꯦ꯫" ꯑꯁꯨꯝꯅ ꯀꯨꯟꯖꯣꯅ ꯈꯜꯂꯒ ꯂꯥꯏꯃꯨꯛ ꯑꯗꯨꯗ ꯑꯣꯟꯁꯤꯟꯗꯨꯅ, "ꯐꯔꯦ, ꯊꯋꯥꯏ ꯃꯔꯦꯜ ꯑꯗꯨ ꯄꯨꯈ꯭ꯔꯣ꯫" ꯑꯁꯨꯝꯅ ꯍꯥꯏꯔꯒ ꯀꯨꯟꯖꯣꯅ ꯃꯍꯥꯛꯀꯤ ꯃꯃꯥꯡꯗ ꯂꯩꯔꯤꯕ ꯅꯤꯄꯥ ꯑꯗꯨꯒꯤ ꯃꯃꯤꯡ ꯃꯊꯥ, ꯄꯣꯛꯄ ꯅꯨꯃꯤꯠ ꯑꯃꯗꯤ ꯌꯦꯛ ꯁꯂꯥꯏ ꯄꯨꯝꯅꯃꯛ ꯇꯥꯛꯇꯨꯅ ꯊꯋꯥꯏ ꯃꯤꯔꯦꯜ ꯑꯗꯨꯗ ꯀꯠꯈ꯭ꯔꯦ꯫ ꯃꯁꯤꯗꯒꯤꯗꯤ ꯂꯥꯏꯃꯨꯛ ꯑꯗꯨꯅ ꯊꯋꯥꯏ ꯃꯤꯔꯦꯜ ꯑꯗꯨꯕꯨ ꯄꯨꯗꯨꯅ ꯆꯠꯈ꯭ꯔꯦ꯫ ꯑꯁꯨꯝꯅ ꯇꯧꯗꯨꯅ ꯃꯇꯝ ꯑꯗꯨ ꯍꯧꯈ꯭ꯔꯦ꯫ ꯃꯊꯪꯒꯤ ꯑꯌꯨꯛꯅꯤ꯫ ꯀꯨꯟꯖꯣꯒꯤ ꯌꯨꯝꯊꯪꯅꯕꯗ ꯂꯩꯔꯤꯕ ꯃꯃꯥꯡꯒꯤ ꯌꯨꯝ ꯑꯗꯨꯗ ꯂꯩꯔꯤꯕ ꯅꯤꯄꯥ ꯑꯗꯣ ꯑꯌꯨꯛ ꯌꯥꯍꯧꯔꯛꯄꯗ ꯊꯋꯥꯏ ꯃꯥꯡꯗꯨꯅ ꯂꯩꯔꯝꯂꯦ ꯍꯥꯏꯗꯨꯅ ꯃꯌꯥꯝ ꯋꯥ ꯋꯥ ꯂꯥꯎꯅꯔꯛꯈꯤ꯫ ꯋꯥꯐꯝ ꯑꯗꯨ ꯇꯥꯕꯗ ꯈꯨꯟꯒꯤ ꯃꯤꯌꯥꯝꯗꯤ ꯃꯤꯄꯥꯏ ꯊꯕꯥꯏꯅꯔꯦ꯫ ꯃꯔꯝꯗꯤ ꯉꯔꯥꯡ ꯅꯍꯥꯟ ꯈꯣꯃꯩꯅ ꯈꯨꯟꯒꯤ ꯂꯥꯏ ꯑꯗꯣ ꯂꯧꯈꯤꯕꯗꯒꯤꯗꯤ ꯈꯨꯜ ꯑꯗꯨꯗ ꯃꯤꯁꯤ ꯃꯤꯅꯥ ꯅꯪꯂꯛꯂꯒꯅꯤ ꯍꯥꯏꯈꯤꯕꯗꯨ ꯅꯪꯕ ꯍꯧꯔꯛꯂꯦꯗꯅ ꯍꯥꯏꯗꯨꯅ, ꯃꯁꯤꯗꯒꯤꯗꯤ ꯈꯨꯟꯒꯤ ꯃꯤꯌꯥꯝꯅ ꯀꯨꯟꯖꯣꯒꯤ ꯃꯌꯨꯝꯗ ꯂꯥꯛꯇꯨꯅ ꯀꯔꯤ ꯀꯝꯗꯧꯁꯤꯒꯦ ꯍꯥꯏꯗꯨꯅ ꯇꯥꯟꯅꯔꯤ꯫ ꯃꯇꯝ ꯑꯗꯨꯗ ꯀꯨꯟꯖꯣꯅ, "ꯃꯍꯥꯛꯀꯤ ꯃꯇꯝ ꯂꯣꯏꯈꯤꯕꯅ ꯃꯍꯥꯛꯀꯤ ꯁꯨꯝ ꯊꯣꯛꯎ ꯍꯥꯏꯗꯨꯅ ꯃꯍꯥꯛꯁꯤ ꯁꯤꯈꯤꯕꯅꯤ꯫ ꯈꯣꯃꯩꯅ ꯊꯕꯛ ꯑꯗꯨ ꯇꯧꯔꯝꯗꯕ ꯊꯣꯛꯂꯕꯗꯤ ꯃꯍꯥꯛ ꯁꯤꯖꯔꯝꯂꯣꯏꯗꯕꯅꯤ꯫ ꯑꯗꯨꯕꯨ ꯃꯍꯥꯛꯅ ꯁꯤꯔꯤꯕ ꯑꯁꯤꯒꯨꯝꯅ ꯃꯊꯪ ꯃꯊꯪ ꯁꯤꯔꯛꯇ꯭ꯔꯤꯉꯩ ꯑꯁꯤꯗ ꯑꯩꯅ ꯁꯣꯏꯗꯅ ꯂꯩꯇꯥꯏꯅꯖꯔꯒꯅꯤ꯫ ꯄꯣꯠꯂꯝ ꯆꯩꯔꯝ ꯄꯨꯝꯅꯃꯛ ꯑꯩꯒꯤ ꯈꯨꯠꯇ ꯂꯩꯔꯕꯅꯤ꯫ ꯐꯔꯦ ꯃꯌꯥꯝ, ꯂꯥꯏ ꯈꯣꯏꯔꯝꯕꯗꯒꯤꯗꯤ ꯀꯔꯤꯁꯨ ꯇꯧꯔꯛꯂꯔꯣꯏ꯫ ꯑꯗꯨꯕꯨ ꯃꯁꯦ ꯑꯊꯨꯕ ꯃꯇꯝꯗ ꯂꯥꯏ ꯑꯗꯣ ꯀꯧꯁꯤꯜꯂꯒ ꯂꯥꯏ ꯑꯗꯨ ꯐꯥꯖꯤꯜꯍꯧꯗꯕ ꯇꯥꯔꯕꯗꯤ ꯑꯋꯥꯐꯝꯗ ꯇꯥꯒꯗꯧꯔꯤꯕꯅꯤ꯫ ꯑꯗꯨꯅ ꯑꯩꯅ ꯈꯣꯏꯔꯝꯒꯗꯧꯔꯤꯕ ꯂꯥꯏ ꯑꯁꯤꯅꯗꯤ ꯃꯤꯁꯤ ꯃꯤꯅꯥ ꯅꯪꯗꯅꯕꯒꯤ ꯋꯥ ꯈꯛꯇꯅꯤ꯫ ꯑꯗꯨꯒ ꯂꯥꯏ ꯑꯗꯨꯕꯨ ꯀꯧꯗꯨꯅ ꯈꯣꯃꯩꯒꯤ ꯃꯅꯥꯛꯇꯒꯤ ꯄꯨꯔꯛꯅꯕꯗꯤ ꯅꯠꯇꯦ꯫ ꯈꯣꯃꯩꯒꯤ ꯃꯅꯥꯛꯇꯒꯤ ꯄꯨꯔꯛꯄ ꯃꯇꯝꯗ ꯌꯥꯝꯗ꯭ꯔꯕꯗ ꯅꯨꯃꯤꯠ 5ꯅꯤꯃꯨꯛ ꯆꯪꯒꯗꯧꯔꯤꯕꯅꯤ꯫ ꯃꯔꯝ ꯑꯗꯨꯅ ꯋꯥꯔꯕꯁꯨ ꯋꯥꯅ ꯃꯌꯥꯝ ꯈꯔ ꯈꯥꯡꯕꯤꯕ ꯇꯥꯔꯦ꯫ ꯄꯣꯠꯂꯝ ꯆꯩꯔꯝꯁꯤꯡꯗꯣ ꯁꯨꯗ꯭ꯔꯤ꯫ ꯄꯣꯠꯂꯝ ꯆꯩꯔꯝ ꯑꯌꯥꯝꯕꯗꯤ ꯁꯨꯔꯦ, ꯑꯗꯨꯕꯨ ꯄꯣꯠꯂꯝ ꯆꯩꯔꯝ ꯈꯔ ꯑꯃꯗꯤ ꯋꯥꯠꯂꯤ꯫ ꯍꯧꯖꯤꯛ ꯂꯩꯔꯤꯕ ꯄꯣꯠꯂꯝ ꯆꯩꯔꯝ ꯈꯔ ꯑꯁꯤꯅꯗꯤ ꯃꯤꯁꯤ ꯃꯤꯅꯥ ꯌꯥꯎꯗꯅꯕ ꯂꯥꯏ ꯈꯣꯏꯔꯝ ꯊꯣꯛꯂꯁꯤ, ꯑꯗꯨꯒ ꯑꯇꯣꯞꯄ ꯀꯔꯤ ꯀꯔꯤ ꯇꯧꯔꯛꯀꯗꯕꯒꯦ ꯍꯥꯏꯕꯗꯨ ꯈꯪꯗꯕꯅꯤꯅ ꯂꯥꯏ ꯍꯧꯖꯤꯛ ꯍꯧꯖꯤꯛ ꯈꯣꯏꯔꯝꯕꯗꯤ ꯌꯥꯈꯤꯔꯣꯏ꯫ ꯑꯗꯨꯝꯅ ꯍꯥꯏꯔꯛꯄꯗ ꯃꯌꯥꯝꯅ ꯑꯊꯨꯕ ꯃꯇꯝꯗ ꯂꯥꯏ ꯑꯗꯣ ꯈꯣꯏꯔꯝꯕꯤꯔꯣ, ꯑꯩꯈꯣꯏ ꯌꯥꯝꯅ ꯀꯤꯔꯦ, ꯄꯥꯈꯠꯂꯦ ꯍꯥꯏꯔꯤ꯫ ꯋꯥꯐꯝ ꯑꯗꯨꯗ ꯀꯨꯟꯖꯣꯅ, "ꯍꯣꯏ, ꯍꯣꯏ, ꯑꯩꯅꯁꯨ ꯁꯣꯏꯗꯅ ꯑꯉꯝꯕ ꯊꯥꯛꯇ ꯍꯣꯠꯅꯒꯅꯤ, ꯑꯗꯨꯕꯨ ꯍꯧꯖꯤꯛ ꯂꯩꯔꯤꯕ ꯄꯣꯠꯂꯝ ꯆꯩꯔꯝ ꯈꯔ ꯑꯁꯤꯅ ꯂꯥꯏ ꯈꯣꯏꯔꯝꯂꯁꯤ, ꯑꯋꯥ ꯑꯅꯥ ꯇꯥꯔꯛꯇꯅꯕ" ꯍꯥꯏꯗꯨꯅ ꯂꯥꯏ ꯈꯣꯏꯔꯝꯕꯒꯤ ꯊꯧꯔꯝ ꯑꯌꯨꯛ ꯑꯗꯨꯗ ꯄꯥꯡꯊꯣꯛꯈꯤ꯫ ꯑꯁꯨꯝꯅ ꯂꯥꯏ ꯈꯣꯏꯔꯝꯕ ꯂꯣꯏꯔꯕꯗ ꯈꯨꯟꯒꯤ ꯃꯤꯌꯥꯝ ꯄꯨꯝꯅꯃꯛ ꯑꯗꯣ ꯃꯤꯄꯥꯏꯅꯕ ꯈꯔꯗꯤ ꯐꯔꯤ꯫ ꯀꯨꯟꯖꯣꯅꯁꯨ ꯃꯤꯁꯤ ꯃꯤꯅꯥꯗꯤ ꯌꯥꯎꯔꯛꯂꯔꯣꯏ ꯍꯥꯏꯗꯨꯅꯁꯨ ꯀꯨꯟꯖꯣꯅ ꯃꯌꯥꯝ ꯑꯗꯨꯒꯤ ꯑꯀꯤꯕꯗꯣ ꯐꯥꯊꯕꯤꯔꯤ꯫ ꯃꯗꯨꯒꯤ ꯃꯇꯨꯡꯗ ꯀꯨꯟꯖꯣ ꯃꯌꯨꯝꯂꯣꯝꯗ ꯍꯟꯈ꯭ꯔꯦ꯫ ꯃꯍꯥꯛꯅ ꯃꯌꯨꯝꯂꯣꯝꯗ ꯍꯦꯛ ꯆꯠꯈꯤꯕꯒ ꯎꯆꯦꯛ ꯑꯗꯣ ꯃꯍꯥꯛꯀꯤ ꯌꯨꯝꯒꯤ ꯎ ꯑꯃꯗ ꯇꯣꯡꯗꯨꯅ ꯑꯃꯨꯛ ꯂꯩꯔꯝꯂꯤ꯫ ꯃꯇꯝ ꯑꯗꯨꯗ ꯀꯨꯟꯖꯣꯅ, "ꯑꯥꯏ, ꯉꯁꯤꯅ ꯑꯃꯨꯛ ꯀꯔꯤ ꯍꯥꯏꯔꯛꯂꯦ?" ꯑꯁꯨꯝꯅ ꯍꯥꯏꯔꯨꯕꯗ ꯀꯨꯟꯖꯣꯒꯤ ꯃꯅꯥꯛꯇ ꯎꯆꯦꯛ ꯑꯗꯨꯅ ꯄꯥꯏꯁꯤꯜꯂꯛꯂꯒ ꯀꯔꯤꯒꯨꯝꯕ ꯈꯔ ꯃꯍꯥꯛꯅ ꯇꯧꯔꯝꯂꯤ꯫ ꯃꯇꯝ ꯑꯗꯨꯗ ꯀꯨꯟꯖꯣꯅ, "ꯀꯔꯤꯅꯣꯅꯦ ꯃꯁꯤꯒꯤ ꯎꯆꯦꯛꯁꯤꯅ ꯑꯩꯒꯤ ꯀꯣꯛꯊꯛꯇ ꯀꯔꯤꯒꯨꯝꯕ ꯈꯔ ꯆꯥꯏꯊꯔꯝꯂꯤꯕꯁꯤꯕꯣ?" ꯑꯁꯨꯝꯅ ꯈꯜꯂꯒ ꯃꯍꯥꯛꯅ ꯃꯀꯣꯛ ꯑꯗꯨꯗ ꯅꯥꯜꯂꯒ ꯌꯦꯡꯂꯨꯕꯗꯗꯤ ꯏꯒꯨꯝꯅ ꯉꯥꯡꯁꯪ ꯉꯥꯡꯕ ꯀꯔꯤꯒꯨꯝꯕ ꯄꯣꯠꯁꯛ ꯑꯃ ꯑꯣꯏꯔꯝꯂꯤ꯫ ꯃꯇꯝ ꯑꯗꯨꯗ ꯀꯨꯟꯖꯣꯅ, "ꯀꯔꯤꯅꯣ ꯁꯤꯕꯣ?" ꯍꯥꯏꯗꯨꯅ ꯃꯍꯥꯛꯅ ꯌꯦꯡꯂꯤꯉꯩ ꯃꯍꯥꯛꯀꯤ ꯃꯀꯣꯛ ꯑꯗꯣ ꯌꯥꯝꯅ ꯀꯟꯅ ꯉꯥꯎꯈꯠꯂꯛꯂꯤ꯫ ꯃꯁꯤꯗꯒꯤꯗꯤ ꯃꯍꯥꯛ ꯑꯗꯣ ꯂꯩꯃꯥꯏꯗ ꯎꯞꯁꯤꯟꯗꯨꯅ ꯇꯨꯒꯦ ꯇꯨꯒꯦ ꯇꯧꯕ ꯍꯧꯔꯛꯂꯤ, ꯃꯀꯣꯛ ꯉꯥꯎꯃꯟꯈꯤꯕꯅ꯫ ꯃꯇꯝ ꯑꯗꯨꯗ ꯀꯨꯟꯖꯣꯅ ꯈꯪꯂꯦ, ꯎꯆꯦꯛ ꯑꯁꯤꯅꯁꯨ ꯃꯉꯣꯟꯗ ꯀꯔꯤꯒꯨꯝꯕ ꯈꯔ ꯇꯧꯔꯦ, ꯈꯣꯃꯩ ꯃꯁꯥ ꯈꯪꯍꯟꯗꯅ ꯍꯥꯏꯕꯁꯤ ꯈꯪꯂꯛꯄꯗꯒꯤ ꯀꯨꯟꯖꯣꯅ ꯎꯆꯦꯛ ꯑꯗꯨꯕꯨ ꯐꯥꯖꯤꯟꯅꯕꯒꯤꯗꯃꯛꯇ ꯂꯩꯋꯥ ꯃꯟꯇ꯭ꯔ ꯀꯌꯥ ꯁꯣꯟꯕ ꯍꯧꯔꯛꯏ꯫ ꯑꯗꯨꯕꯨ ꯃꯍꯥꯛ ꯃꯀꯣꯛ ꯉꯥꯎꯃꯟꯈꯤꯕꯅ ꯂꯩꯋꯥ ꯃꯟꯇ꯭ꯔꯗꯣ ꯁꯣꯟꯕ ꯉꯝꯂꯝꯗꯦ꯫ ꯃꯍꯥꯛꯀꯤ ꯃꯀꯣꯛ ꯉꯥꯎꯔꯤꯕꯗꯣ ꯏꯁꯤꯡ ꯊꯛꯂꯕꯗꯤ ꯐꯒꯗꯧꯔꯤꯕꯅꯤ꯫ ꯑꯗꯨꯅ ꯃꯍꯥꯛ ꯃꯍꯥꯛꯀꯤ ꯌꯨꯝꯒꯤ ꯃꯅꯨꯡꯗ ꯆꯪꯁꯤꯟꯅꯕꯒꯤꯗꯃꯛꯇ ꯌꯥꯝꯅ ꯀꯟꯅ ꯍꯣꯠꯅꯔꯤ꯫ ꯑꯁꯨꯝꯅ ꯀꯨꯟꯖꯣꯅ ꯌꯨꯝ ꯑꯗꯨꯒꯤ ꯃꯅꯨꯡꯗ ꯆꯪꯁꯤꯟꯅꯕ ꯌꯥꯝꯅ ꯀꯟꯅ ꯍꯣꯠꯅꯔꯤꯉꯩ, ꯈꯨꯟꯒꯤ ꯃꯤꯑꯣꯏ ꯈꯔꯁꯨ ꯃꯍꯥꯛꯀꯤ ꯃꯅꯥꯛꯇ ꯂꯥꯛꯄꯗ ꯁꯨꯃꯥꯡꯗ ꯀꯨꯟꯖꯣꯅ ꯇꯧꯔꯝꯂꯤꯕꯗꯨ ꯎꯔꯤ꯫ ꯃꯗꯨ ꯎꯕꯗ ꯃꯌꯥꯝ ꯆꯪꯁꯤꯜꯂꯛꯂꯗꯨꯅ, "ꯀꯔꯤ ꯇꯧꯔꯕꯒꯦ ꯑꯣꯖꯥ?" ꯍꯥꯏꯗꯨꯅ ꯍꯪꯂꯨꯕꯗ ꯀꯨꯟꯖꯣꯅ, "ꯌꯥꯝꯅ ꯊꯨꯅ ꯏꯁꯤꯡ ꯈꯖꯤꯛꯇ ꯄꯤꯕꯤꯌꯨ" ꯍꯥꯏꯕꯗꯒꯤ ꯏꯃꯨꯡꯗ ꯆꯦꯟꯁꯤꯟꯗꯨꯅ ꯏꯁꯤꯡ ꯈꯔ ꯀꯟꯗꯨꯅ ꯀꯨꯟꯖꯣꯗ ꯄꯤꯔꯤ꯫ ꯃꯁꯤꯗꯒꯤꯗꯤ ꯀꯨꯟꯖꯣꯅ ꯏꯁꯤꯡ ꯑꯗꯨꯗ ꯂꯩꯋꯥ ꯁꯣꯜꯂꯒ ꯏꯁꯤꯡ ꯑꯗꯣ ꯊꯛꯆꯟꯈ꯭ꯔꯦ꯫ ꯃꯇꯝ ꯑꯗꯨꯗ ꯀꯨꯟꯖꯣꯅ, "ꯑꯩꯁꯦ ꯀꯣꯛ ꯉꯥꯎꯕꯒꯤ ꯂꯥꯏꯅꯥ ꯑꯃ ꯍꯦꯛ ꯍꯦꯛ ꯂꯩ, ꯑꯗꯨꯅ ꯇꯧꯔꯛꯂꯤꯕꯅꯤ꯫ ꯃꯌꯥꯝ ꯂꯥꯛꯄꯤꯕꯕꯨ ꯀꯔꯤꯒꯤ ꯑꯣꯏꯔꯕꯅꯣ?" ꯑꯁꯨꯝꯅ ꯍꯥꯏꯔꯒ ꯃꯍꯥꯛꯅ ꯑꯀꯣꯏꯕꯗꯨꯗ ꯎꯆꯦꯛ ꯑꯗꯨꯕꯨ ꯂꯩꯕ꯭ꯔꯥ ꯍꯥꯏꯗꯨꯅ ꯌꯦꯡꯂꯛꯄꯗ ꯎꯆꯦꯛ ꯑꯗꯣ ꯂꯩꯔꯝꯈꯤꯗꯦ꯫ ꯃꯇꯝ ꯑꯗꯨꯗ ꯃꯌꯥꯝꯅ, "ꯍꯧꯖꯤꯛꯁꯤ ꯈꯨꯜꯒꯤ ꯂꯥꯏꯕꯨꯡꯒꯤ ꯑꯁꯣꯝꯂꯣꯝ ꯊꯪꯕ ꯂꯥꯏꯕꯨꯡ ꯃꯆꯥꯔꯣꯝꯒꯤ ꯃꯥꯏꯕꯤ ꯂꯩꯕ ꯑꯗꯣꯝꯒꯤꯗ ꯂꯩꯔꯤꯕ ꯂꯥꯏꯕꯨꯡ ꯃꯆꯥ ꯑꯗꯨ ꯅꯤꯡꯈꯥꯏꯍꯧꯔꯤ꯫ ꯃꯗꯨ ꯅꯤꯡꯈꯥꯏꯕꯗ ꯃꯅꯥꯛꯇ ꯍꯧꯕ ꯎ ꯑꯃꯗ ꯑꯃꯨꯛ ꯊꯣꯝꯖꯤꯜꯂꯤ꯫ ꯎ ꯑꯗꯣ ꯍꯧꯖꯤꯛ ꯏꯅ ꯕꯤꯔꯤ ꯕꯤꯔꯤ ꯀꯥꯞꯇꯨꯅ ꯊꯣꯛꯍꯧꯔꯤ꯫ ꯃꯗꯣ ꯀꯔꯤ ꯀꯝꯗꯧꯕꯅꯣ ꯍꯥꯏꯕꯗꯨ ꯑꯣꯖꯥꯅ ꯑꯃꯨꯛꯇꯪ ꯂꯥꯛꯂꯒ ꯌꯦꯡꯕꯤꯌꯨ꯫ ꯑꯃꯥꯏꯕꯁꯤꯡꯁꯨ ꯃꯀꯣꯛ ꯄꯥꯏꯍꯧꯔꯦ꯫ ꯑꯣꯖꯥ ꯂꯥꯛꯂꯒ ꯈꯪꯅꯔꯒꯅꯤ ꯍꯥꯏꯗꯨꯅ ꯃꯌꯥꯝ ꯉꯥꯏꯅꯍꯧꯔꯤ꯫ ꯑꯣꯖꯥ ꯑꯃꯨꯛꯇ ꯊꯨꯅ ꯆꯠꯅꯕ ꯇꯧꯁꯤ꯫" ꯑꯗꯨꯝꯅ ꯍꯥꯏꯔꯛꯄꯗ ꯀꯨꯟꯖꯣꯅ, "ꯀꯔꯤ? ꯂꯥꯏꯕꯨꯡꯗ ꯍꯧꯕ ꯎꯗ ꯂꯥꯏꯕꯨꯡ ꯅꯤꯡꯈꯥꯏꯕꯗꯒꯤ ꯊꯣꯝꯖꯤꯜꯂꯕ? ꯃꯗꯨꯗꯒꯤ ꯏ ꯂꯦꯞꯄ ꯂꯩꯇꯅ ꯆꯤꯟꯊꯔꯦ ꯍꯥꯏꯕ? ꯑꯗꯨꯗꯤ ꯀꯔꯤ ꯑꯣꯏꯔꯕꯖꯥꯠꯅꯣ?" ꯑꯁꯨꯝꯅ ꯈꯜꯂꯒ ꯀꯨꯟꯖꯣꯅ, "ꯐꯔꯦ, ꯐꯔꯦ, ꯑꯗꯨꯗꯤ ꯑꯩꯈꯣꯏ ꯆꯠꯅꯅꯕ ꯇꯧꯁꯤ" ꯍꯥꯏꯗꯨꯅ ꯀꯨꯟꯖꯣ ꯂꯥꯛꯂꯤꯕ ꯃꯤꯑꯣꯏꯁꯤꯡ ꯑꯗꯨꯒ ꯄꯨꯟꯅ ꯆꯠꯃꯤꯟꯅꯈꯤ꯫ ꯋꯥꯔꯤ ꯑꯁꯤꯒꯤ 29ꯁꯨꯕ ꯇꯥꯡꯀꯛ ꯃꯇꯥꯡ ꯑꯁꯤꯗ ꯂꯣꯏꯁꯤꯟꯖꯔꯤ꯫ ꯃꯊꯪꯒꯤ ꯇꯥꯡꯀꯛꯁꯤꯡꯗ ꯀꯔꯤ ꯀꯝꯗꯧꯔꯛꯄꯒꯦ ꯍꯥꯏꯕꯗꯨ ꯃꯌꯥꯝ ꯄꯨꯟꯅ ꯑꯃꯨꯛ ꯉꯥꯏꯃꯤꯟꯅꯔꯁꯤ꯫ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ꯫